ꯑꯍꯥꯟꯕꯗ ꯃꯄꯨ ꯏꯕꯨꯡꯉꯣꯒꯤ ꯋꯥꯍꯩ ꯃꯐꯝ ꯑꯅꯤꯗꯒꯤ ꯄꯥꯊꯣꯛꯆꯒꯦ, ꯇꯥꯃꯤꯟꯅꯁꯤ꯫ ꯄꯤꯌꯨ, ꯑꯗꯨꯒ ꯅꯈꯣꯏꯗ ꯄꯤꯕꯤꯒꯅꯤ꯫ ꯑꯐꯕ ꯆꯥꯡꯗ ꯅꯝꯊꯗꯨꯅ, ꯅꯤꯛꯁꯤꯟꯗꯨꯅ ꯑꯃꯁꯨꯡ ꯄꯥꯊꯣꯛꯅ ꯅꯈꯣꯏꯒꯤ ꯐꯤꯒꯥꯎꯗ ꯍꯩꯊꯕꯤꯒꯅꯤ꯫ ꯑꯃꯁꯨꯡ ꯏꯕꯨꯡꯉꯣ ꯖꯤꯁꯨꯒꯤ ꯋꯥ ꯑꯗꯣ ꯅꯈꯣꯏꯅ ꯅꯤꯡꯁꯤꯡꯕ ꯇꯥꯔꯦ, ꯃꯔꯝꯗꯤ ꯏꯕꯨꯡꯉꯣꯃꯛꯅ ꯍꯥꯏꯈꯤ, "ꯐꯪꯕꯕꯨꯗꯤ ꯄꯤꯕꯅ ꯍꯦꯟꯅ ꯌꯥꯏꯐꯕꯅꯤ"꯫ ꯂꯨꯛ 6ꯀꯤ 38꯫ ꯑꯗꯨꯒ ꯄꯥꯈꯣꯟ ꯆꯠꯄꯁꯤꯡꯒꯤ ꯊꯕꯛ 20ꯒꯤ 35ꯒꯤ ꯁꯦꯀꯦꯟ ꯄꯥꯔꯠ꯫ ꯇꯥꯃꯤꯟꯅꯈ꯭ꯔꯕꯁꯤꯡꯒꯤ ꯊꯛꯇ ꯃꯄꯨ ꯏꯕꯨꯡꯉꯣꯅ ꯊꯧꯖꯥꯜ ꯄꯤꯅꯕꯤꯕ ꯑꯣꯏꯁꯅꯨ꯫ ꯑꯥꯃꯦꯟ꯫ ꯃꯄꯨ ꯏꯕꯨꯡꯉꯣꯗ ꯆꯪꯖꯃꯤꯟꯅꯁꯤ꯫ ꯊꯧꯖꯥꯜꯒꯤ ꯍꯧꯔꯛꯐꯝ ꯑꯣꯏꯕꯤꯔꯤꯕ ꯏꯄꯥ ꯏꯕꯨꯡꯉꯣ, ꯅꯍꯥꯛꯄꯨ ꯊꯥꯒꯠꯆꯔꯤ꯫ ꯉꯁꯤꯁꯦ ꯅꯆꯥꯅ ꯅꯍꯥꯛꯀꯤ ꯃꯥꯡꯗ ꯑꯐꯕ ꯄꯥꯎ ꯁꯟꯗꯣꯛꯅꯕ ꯆꯪꯖꯔꯛꯂꯤ꯫ ꯅꯍꯥꯛꯀꯤ ꯊꯋꯥꯏ ꯑꯁꯦꯡꯕꯅ ꯑꯩꯒꯤ ꯆꯤꯜ ꯂꯩ, ꯋꯥꯈꯜ, ꯄꯨꯛꯅꯤꯡ ꯍꯧꯕꯗꯒꯤ ꯂꯣꯏꯕ ꯐꯥꯎꯕ ꯁꯤꯖꯤꯟꯅꯕꯤꯌꯨ꯫ ꯇꯥꯖꯔꯤꯕꯁꯤꯡꯒꯤ ꯊꯛꯇ ꯊꯧꯖꯥꯜ ꯐꯪꯍꯟꯕꯤꯌꯨ꯫ ꯍꯧꯕꯗꯒꯤ ꯂꯣꯏꯕ ꯐꯥꯎꯕ ꯆꯤꯡꯕꯤꯅꯕ ꯏꯕꯨꯡꯉꯣ ꯖꯤꯁꯨ ꯈ꯭ꯔꯤꯁꯇꯒꯤ ꯃꯤꯡꯗ ꯅꯤꯖꯔꯤ꯫ ꯑꯥꯃꯦꯟ꯫ ꯉꯁꯤꯒꯤ ꯑꯐꯕ ꯋꯥꯄꯥꯎ ꯑꯁꯤꯒꯤ ꯍꯤꯔꯝ ꯇꯥꯏꯇꯜ ꯑꯁꯤꯗꯤ ꯊꯨꯝꯍꯤꯒꯤ ꯄꯥꯠ ꯑꯃꯁꯨꯡ ꯒꯂꯤꯜꯒꯤ ꯄꯥꯠ, ꯏꯪꯂꯤꯁꯇꯗꯤ ꯗꯦꯗ ꯁꯤ ꯑꯃꯁꯨꯡ ꯁꯤ ꯑꯣꯐ ꯒꯦꯂꯤꯂꯤ ꯍꯥꯏꯅ ꯑꯩ ꯊꯝꯖꯒꯦ꯫ ꯁꯔꯃꯟ ꯑꯁꯤꯒꯤ ꯑꯍꯧꯕ ꯑꯁꯤꯁꯨ ꯗꯦꯗ ꯁꯤ ꯑꯃꯁꯨꯡ ꯒꯂꯤꯜꯒꯤ ꯄꯥꯠ ꯑꯅꯤ ꯑꯁꯤꯗ ꯕꯥꯏꯕꯜꯒꯤ ꯊꯧꯗꯣꯛ ꯀꯔꯤ ꯀꯔꯤ ꯄꯥꯠ ꯑꯅꯤ ꯑꯁꯤꯗ ꯊꯣꯛꯈꯤꯕꯒꯦ ꯍꯥꯏꯕ ꯑꯁꯤꯗ ꯑꯩꯒꯤ ꯑꯗꯨꯝ ꯍꯧꯖꯒꯦ꯫ ꯑꯍꯥꯟꯕꯗ ꯗꯦꯗ ꯁꯤ, ꯃꯍꯥꯛ ꯀꯤꯂꯣꯃꯤꯇꯔ 50ꯃꯨꯛ ꯁꯥꯡꯕ, 15 ꯄꯥꯛꯄ, ꯐꯤꯠ 1237 ꯂꯨꯕ, ꯏꯁꯤꯡꯁꯨ ꯌꯦꯡꯕꯗ ꯐꯖꯕ ꯁꯃꯨꯗ꯭ꯔꯅꯤ꯫ ꯒꯂꯤꯜꯗꯒꯤ ꯇꯨ ꯊ꯭ꯔꯤ ꯇꯥꯏꯝꯁ ꯆꯥꯎꯕ ꯍꯦꯜꯂꯤ꯫ ꯑꯗꯨꯕꯨ ꯃꯥꯒꯤ ꯏꯁꯤꯡ ꯐꯖꯕ ꯑꯗꯣ ꯌꯥꯎꯝ ꯑꯃꯇꯪ ꯌꯣꯠꯈ꯭ꯔꯕ, ꯁꯣꯏꯗꯅ ꯁ꯭ꯇꯣꯃꯥꯛ ꯌꯧꯈ꯭ꯔꯕ ꯃꯤ ꯑꯗꯣ ꯗꯦꯗꯂꯤ ꯑꯣꯏ, ꯁꯤꯕꯗ ꯅꯝꯅ ꯂꯩ꯫ ꯑꯗꯨꯒ ꯀꯔꯤꯒꯨꯝꯕ ꯃꯤꯠꯇ ꯏꯁꯤꯡ ꯗ꯭ꯔꯣꯞ ꯈꯔ ꯆꯪꯈ꯭ꯔꯕ, ꯑꯗꯨꯁꯨ ꯁꯦꯔꯤꯌꯁ ꯑꯣꯏ, ꯗꯦꯗꯂꯤ ꯑꯣꯏ ꯃꯤꯑꯣꯏꯕꯗ꯫ ꯀꯔꯤ ꯃꯔꯝꯒꯤꯅꯣ ꯗꯦꯗꯂꯤ ꯑꯣꯏꯔꯤꯗꯤ? ꯁꯃꯨꯗ꯭ꯔ ꯑꯇꯩꯗꯒꯤ ꯃꯉꯣꯟꯗ ꯊꯨꯝꯍꯤꯒꯤ ꯆꯥꯡ ꯑꯁꯦ 10 ꯇꯥꯏꯝꯁꯀꯨꯝꯕ, ꯁꯔꯨꯛ 10 ꯍꯦꯟꯅ ꯊꯨꯝꯍꯤꯒꯤ ꯆꯥꯡꯁꯦ ꯌꯥꯎꯏ꯫ ꯑꯗꯨꯅ ꯑꯍꯤꯡꯕ ꯖꯤꯕ ꯂꯩꯇꯦ, ꯏꯁꯤꯡꯒꯤ ꯄꯥꯝꯕꯤ ꯍꯧꯗꯦ, ꯏꯁꯤꯡꯒꯤ ꯑꯦꯅꯤꯃꯦꯜꯁ ꯑꯃꯠꯇ ꯂꯩꯇꯦ꯫ ꯑꯍꯤꯡꯕ ꯖꯤꯕ ꯍꯥꯏꯕꯗꯨ ꯃꯉꯣꯟꯗ ꯂꯩꯇꯦ꯫ ꯃꯥꯅ ꯑꯁꯤ ꯑꯣꯏꯈꯤꯕꯒꯤ ꯃꯔꯝꯗꯤ ꯀꯔꯤꯒꯤꯅꯣ? ꯖꯣꯔꯗꯟ ꯇꯨꯔꯦꯟꯒꯤ ꯑꯍꯤꯡ ꯅꯨꯡꯊꯤꯜ ꯅꯥꯏꯗꯅ ꯍꯩꯊꯔꯛꯂꯤꯕ, ꯆꯦꯟꯊꯔꯤꯕ ꯌꯥꯝꯂꯕ ꯏꯁꯤꯡꯗꯣ ꯃꯤꯉꯣꯟꯗ ꯁꯨꯡꯄꯤ ꯄꯤꯊꯣꯛꯇꯦ꯫ ꯃꯥꯅ ꯂꯣꯏꯅ ꯂꯧꯁꯤꯜꯂꯤ, ꯑꯗꯨꯒ ꯄꯤꯊꯣꯛꯇꯦ꯫ ꯃꯥꯅ ꯄꯤꯊꯣꯛꯄ ꯉꯝꯗꯕꯒꯤ ꯃꯔꯝꯗꯤ ꯑꯥꯔꯊ ꯁꯔꯐꯦꯁ ꯑꯁꯤꯗ, ꯄ꯭ꯔꯤꯊꯤꯕꯤꯒꯤ ꯂꯩꯃꯥꯏ ꯑꯁꯤꯗ, ꯁꯃꯨꯗ꯭ꯔꯒꯤ ꯂꯩꯃꯥꯏꯗꯒꯤ ꯐꯤꯠ 1400 ꯅꯦꯝꯊꯅ ꯂꯨꯅ ꯂꯩꯈꯤꯕ ꯃꯔꯝꯅ ꯃꯥꯂꯦꯝꯒꯤ ꯂꯩꯃꯥꯏꯗ ꯃꯥꯅ ꯏꯅꯦꯝ ꯅꯦꯝꯃꯦ꯫ ꯑꯗꯨꯅ ꯃꯉꯣꯟꯗ ꯆꯦꯟꯊꯕ ꯏꯁꯤꯡꯗꯣ ꯆꯦꯟꯊꯣꯛꯈꯤꯅꯕ ꯂꯝꯕꯤ ꯂꯩꯇꯦ꯫ ꯃꯥꯅ ꯄꯤꯊꯣꯛꯄ ꯉꯝꯗꯦ, ꯂꯧꯁꯤꯟꯕꯇꯅ ꯃꯁꯔꯨꯛ ꯑꯣꯏ, ꯄꯤꯗꯦ꯫ ꯃꯥꯅ ꯇꯨꯡꯁꯤꯜꯂꯤꯕ ꯏꯁꯤꯡ ꯑꯗꯣ ꯃꯉꯣꯟꯗ ꯆꯥꯎꯈꯠꯂꯛꯇꯅ ꯃꯗꯨꯅ ꯃꯥꯕꯨ ꯐꯍꯟꯕꯒꯤ ꯃꯍꯨꯠꯇ ꯃꯅꯤꯜ ꯑꯣꯜꯂꯒ ꯂꯣꯏꯅ ꯃꯥꯡꯈꯤ꯫ ꯑꯗꯨꯒ ꯃꯗꯨꯗ ꯌꯥꯎꯕ ꯊꯨꯝꯍꯤꯒꯤ ꯆꯥꯡ ꯃꯈꯩ ꯐꯝꯖꯤꯜꯍꯧꯔꯒ ꯃꯍꯥꯛ ꯊꯨꯝꯍꯤꯒꯤ ꯄꯥꯠ ꯑꯣꯏꯔꯤꯕꯅꯤ꯫ ꯁꯝꯅ ꯍꯥꯏꯔꯕꯗ ꯃꯥꯒꯤ ꯃꯃꯤꯡꯁꯦ ꯗꯦꯗ ꯁꯤ, ꯑꯁꯤꯕ ꯏꯄꯥꯛ, ꯅꯠꯇ꯭ꯔꯒꯅ ꯁꯣꯜꯠ ꯁꯤ, ꯊꯨꯝꯍꯤꯒꯤ ꯄꯥꯠ ꯍꯥꯏꯅ ꯃꯃꯤꯡ ꯆꯠꯂꯤꯕꯁꯦ ꯃꯗꯨꯗꯒꯤ ꯑꯣꯏꯈꯤꯕꯅꯤ꯫ ꯍꯧꯖꯤꯛꯇꯤ ꯕꯥꯏꯕꯜꯒꯤ ꯊꯧꯗꯣꯛ ꯀꯔꯤ ꯀꯔꯤ ꯃꯥꯒꯤ ꯑꯀꯣꯏꯕꯗ ꯊꯣꯛꯈꯤꯕꯒꯦ ꯍꯥꯏꯕꯁꯤꯗ ꯑꯩ ꯂꯥꯛꯆꯒꯦ꯫ ꯁꯣꯗꯣꯝ ꯒꯣꯃꯣꯔꯥ ꯃꯩꯅ ꯇꯨꯝꯅ ꯆꯥꯛꯄ ꯃꯇꯝꯗ, ꯃꯥꯡꯍꯟꯕ ꯃꯇꯝꯗ, ꯂꯣꯠꯀꯤ ꯏꯃꯨꯡꯕꯨ ꯆꯦꯜꯍꯜꯂꯤꯗꯅ ꯁꯔꯒꯗꯨꯠꯅ꯫ ꯃꯥꯅ ꯆꯦꯜꯂꯛꯂꯤꯕꯗꯣ ꯖꯣꯋꯥꯔ, ꯗꯦꯗ ꯁꯤꯒꯤ ꯏꯁꯤꯡꯒ ꯁꯝꯅꯔꯤꯕ ꯁꯍꯔ ꯑꯗꯨꯅꯤ꯫ ꯖꯣꯋꯥꯔ ꯍꯥꯏꯔꯤꯕꯁꯤ ꯗꯦꯗ ꯁꯤꯗꯅꯤ꯫ ꯖꯣꯋꯥꯔꯒꯤ ꯂꯝꯕꯤꯗ ꯆꯦꯜꯂꯛꯄꯗ ꯊꯨꯝꯍꯤꯒꯤ ꯔꯣꯛ ꯃꯌꯥꯝ, ꯊꯨꯝꯍꯤꯒꯤ ꯆꯤꯡ ꯃꯆꯥ ꯃꯆꯥ ꯃꯌꯥꯝ, ꯗꯦꯗ ꯁꯤꯒꯤ ꯊꯨꯝꯅ ꯁꯦꯝꯈꯤꯕ ꯆꯤꯡ ꯔꯣꯛ ꯃꯔꯛꯇ ꯆꯦꯜꯂꯛꯄꯗ ꯃꯥꯒꯤ ꯅꯨꯄꯤꯅ ꯇꯨꯡ ꯍꯟꯅ ꯌꯦꯡꯂꯨꯕꯗꯒꯤ ꯊꯨꯝꯒꯤ ꯔꯣꯛ ꯃꯔꯛꯇ ꯊꯨꯝꯒꯤ ꯌꯨꯝꯕꯤ ꯑꯣꯟꯈꯤꯕꯅꯤ꯫ ꯃꯁꯤꯒꯤ ꯁꯣꯔꯁꯁꯦ ꯀꯥꯏꯗꯩꯅꯣ? randfraser.orgꯗꯒꯤꯅꯤ꯫ ꯑꯗꯨꯒꯤ ꯃꯊꯪꯗ ꯗꯦꯗ ꯁꯤꯒꯤ ꯅꯣꯔꯊ ꯏꯁꯠꯀꯤ ꯇꯣꯔꯕꯥꯟ ꯆꯤꯡ, ꯃꯥꯎꯟꯠ ꯅꯦꯕꯣꯒꯤ ꯆꯤꯡꯊꯛ, ꯄꯤꯁꯒꯥꯒꯤ ꯆꯤꯡꯗꯣꯟꯗ ꯏꯁꯣꯔꯅ ꯃꯧꯁꯤꯕꯨ ꯀꯥꯔꯛꯑꯣ ꯍꯥꯏꯗꯨꯅ ꯄꯨꯈꯠꯄꯤꯈꯤ꯫ ꯃꯐꯝ ꯑꯗꯨꯗ ꯅꯪ ꯀꯅꯥꯟꯗꯤ ꯆꯪꯗ꯭ꯔꯕꯁꯨ ꯀꯅꯥꯟ ꯌꯦꯡꯖꯧ ꯍꯥꯏꯗꯨꯅ ꯖꯦꯔꯤꯀꯣꯒ ꯃꯥꯌꯣꯛꯅꯕ ꯗꯦꯗ ꯁꯤꯒꯤ ꯆꯤꯡ ꯅꯦꯕꯣ ꯄꯤꯁꯒꯥꯒꯤ ꯆꯤꯡꯗꯣꯟꯗ ꯃꯧꯁꯤꯅ ꯄꯤ ꯁꯤꯟꯊꯗꯨꯅ ꯀꯅꯥꯟꯒꯤ ꯂꯝ ꯑꯗꯣ ꯌꯦꯡꯖꯈꯤ꯫ ꯑꯗꯨꯒ ꯃꯐꯝ ꯑꯗꯨꯗ ꯃꯍꯥꯛ ꯅꯣꯡꯒꯥꯈꯤ, ꯃꯄꯨ ꯏꯕꯨꯡꯉꯣꯅ ꯃꯥꯕꯨ ꯂꯩꯔꯣꯟ ꯆꯟꯕꯤꯈꯤ ꯍꯥꯏꯗꯨꯅ ꯑꯈꯪ ꯑꯍꯩꯅ ꯍꯥꯏꯅꯩ꯫ ꯑꯅꯤꯁꯨꯕ ꯋꯥꯌꯦꯜꯂꯣꯟ ꯄꯟꯗꯨꯞ 34ꯗ ꯑꯩꯈꯣꯏꯅ ꯎꯕ ꯐꯪꯏ꯫ ꯑꯗꯨꯒꯤ ꯃꯊꯪꯗ ꯗꯦꯕꯤꯗꯅ ꯁꯣꯜꯗꯒꯤ ꯍꯤꯡꯅꯕ ꯆꯦꯜꯂꯛꯄ ꯃꯇꯝꯗ ꯗꯦꯗ ꯁꯤꯒꯤ ꯂꯥꯟꯕꯟ, ꯇꯣꯔꯕꯥꯟꯒꯤ ꯂꯥꯟꯕꯟ ꯑꯦꯟꯒꯦꯗꯤ ꯍꯥꯏꯕꯁꯤꯗ ꯁꯣꯜꯅ ꯃꯥꯕꯨ ꯇꯥꯟꯅꯔꯛꯄ ꯃꯇꯝꯗ ꯗꯦꯕꯤꯠꯅ ꯊꯋꯥꯏ ꯍꯤꯡꯅꯕ ꯂꯣꯠꯇꯨꯅ ꯃꯇꯝ ꯈꯔ ꯂꯩꯈꯤ꯫ ꯑꯍꯥꯟꯕ ꯁꯃꯨꯑꯦꯜ 23ꯒꯤ 29ꯗ ꯑꯩꯈꯣꯏ ꯎꯕ ꯐꯪꯉꯤ꯫ ꯑꯗꯨꯒꯤ ꯃꯊꯪꯗ ꯗꯦꯗ ꯁꯤꯒꯤ ꯈꯥ ꯅꯣꯡꯆꯨꯞ ꯊꯪꯕ ꯇꯣꯔꯕꯥꯟ, ꯅꯦꯒꯦꯕꯀꯤ ꯗꯤꯖꯥꯔꯠ ꯂꯣꯝꯗ ꯃꯔꯨꯚꯨꯃꯤ ꯇꯝꯅ ꯁꯟꯗꯣꯛꯈꯤꯕ ꯂꯝꯖꯥꯎ ꯂꯝꯍꯥꯡ ꯋꯤꯜꯗꯔꯅꯦꯁꯇ ꯂꯝ ꯈꯣꯏꯍꯤ ꯑꯃꯁꯨꯡ ꯀꯧꯖꯦꯡ ꯃꯔꯥꯡ ꯀꯥꯏꯅ ꯂꯩꯕ ꯃꯐꯝ ꯑꯗꯨꯗ ꯖꯣꯟ ꯗ ꯕꯥꯞꯇꯤꯁ, ꯕꯥꯞꯇꯥꯏꯖ ꯇꯧꯕꯤꯕ ꯖꯣꯍꯥꯟꯅ ꯃꯄꯨꯟꯁꯤ ꯍꯤꯡꯖꯈꯤ, ꯃꯗꯨ ꯆꯥꯔꯒ ꯂꯦꯟꯈꯤ꯫ ꯑꯗꯨꯒꯤ ꯃꯊꯪꯗ ꯏꯁꯣꯔꯒꯤ ꯃꯆꯥ ꯖꯤꯁꯨ ꯈ꯭ꯔꯤꯁꯇ ꯖꯣꯟ ꯗ ꯕꯥꯞꯇꯤꯁꯅ ꯂꯩꯔꯝꯕ ꯋꯤꯜꯗꯔꯅꯦꯁ ꯑꯗꯨꯒꯤ ꯑꯣꯄꯣꯖꯤꯠ ꯗꯦꯗ ꯁꯤꯔꯣꯝ ꯊꯪꯕꯗ, ꯃꯍꯥꯛꯁꯨ ꯅꯦꯒꯦꯕꯀꯤ ꯗꯦꯖꯥꯔꯠ ꯂꯣꯝ ꯊꯪꯕꯗ ꯆꯥꯅꯕ ꯂꯩꯇꯕ ꯂꯝꯖꯥꯎ ꯂꯝꯍꯥꯡꯗꯨꯗ ꯅꯨꯃꯤꯠ 40ꯅꯤ ꯊꯋꯥꯏꯅ ꯄꯨꯊꯣꯛꯂꯒ ꯁꯩꯇꯥꯟꯅ ꯑꯍꯨꯝꯂꯛ ꯃꯥꯕꯨ ꯊꯦꯝꯈꯤꯕꯗꯨꯁꯨ ꯗꯦꯗ ꯁꯤꯒꯤꯔꯣꯝꯗꯅꯤ꯫ ꯑꯗꯨ ꯈꯛꯇꯁꯨ ꯅꯠꯇꯦ, BC 200ꯗꯒꯤ AD 70 ꯐꯥꯎꯕꯗ ꯗꯦꯗ ꯁꯤꯒꯤ ꯀꯨꯝꯔꯥꯟ ꯍꯥꯏꯔꯤꯕ ꯁꯨꯔꯨꯡꯁꯤꯡ ꯑꯁꯤꯗ ꯏꯗꯨꯅ ꯊꯝꯕꯤꯔꯝꯂꯕ ꯃꯃꯜ ꯌꯥꯝꯂꯕ ꯙꯔꯃꯒꯤ ꯗꯣꯀꯨꯃꯦꯟ 800 ꯍꯦꯟꯕꯁꯤꯡ ꯃꯐꯝ ꯑꯗꯨꯗ ꯐꯪꯈꯤ꯫ ꯃꯗꯨꯕꯨ ꯑꯩꯈꯣꯏꯅ ꯗꯦꯗ ꯁꯤ ꯁ꯭ꯀ꯭ꯔꯣꯜ ꯍꯥꯏꯅ ꯈꯪꯅꯩ꯫ ꯍꯥꯏꯔꯤꯕꯁꯤꯡ ꯑꯁꯦ ꯀꯥꯎꯉꯝꯗ꯭ꯔꯕ ꯗꯦꯗ ꯁꯤꯗ ꯊꯣꯛꯈꯤꯕ ꯏꯁꯣꯔꯒꯤ ꯅꯨꯡꯁꯤꯕ ꯋꯥꯔꯤꯁꯤꯡꯅꯤ꯫ ꯗꯦꯕꯤꯠꯅ ꯃꯐꯝ ꯑꯗꯨꯗ, ꯃꯧꯁꯤꯅ ꯃꯐꯝ ꯑꯗꯨꯗ, ꯂꯣꯠꯅ ꯃꯐꯝ ꯑꯗꯨꯗ ꯈꯨꯟꯗꯥꯔꯒ ꯗꯦꯗ ꯁꯤꯒꯤ ꯇꯣꯔꯕꯥꯟ ꯖꯣꯋꯥꯔꯗꯅꯤ, ꯏꯁꯤꯡꯒ ꯁꯝꯅꯅ ꯂꯩꯔꯤꯕ ꯁꯍꯔꯗꯨꯗꯅꯤ ꯃꯣꯋꯥꯕ, ꯑꯃꯣꯅꯤ ꯀꯥꯏꯅ ꯑꯗꯨꯗꯒꯤ ꯑꯣꯏꯔꯛꯏꯁꯦ꯫ ꯄꯨꯝꯅꯃꯛ ꯑꯗꯨ ꯊꯣꯛꯄ ꯑꯣꯏꯔꯕꯁꯨ ꯗꯦꯗ ꯁꯤꯗꯤ ꯍꯧꯖꯤꯛꯐꯥꯎ ꯊꯨꯝꯍꯤꯒꯤ ꯄꯥꯠ ꯑꯣꯏꯗꯨꯅ ꯂꯩ꯫ ꯏꯁꯣꯔꯒꯤ ꯊꯕꯛ ꯀꯌꯥ ꯃꯥꯒꯤ ꯇꯣꯔꯕꯥꯟꯗ, ꯃꯥꯒꯤ ꯆꯤꯡꯗ, ꯃꯥꯒꯤ ꯂꯝꯕꯤꯗ ꯊꯣꯛꯈ꯭ꯔꯕꯁꯨ ꯃꯗꯨꯅ ꯃꯥꯕꯨ ꯐꯍꯟꯕ ꯉꯝꯗꯦ, ꯃꯔꯝꯗꯤ ꯃꯥꯅ ꯂꯧꯁꯤꯜꯂꯒ ꯍꯧꯖꯤꯛ ꯐꯥꯎꯕ ꯄꯤꯊꯣꯛꯄ ꯉꯝꯗ꯭ꯔꯤ꯫ ꯂꯧꯁꯤꯟꯕꯇꯅ ꯃꯁꯔꯨꯛ ꯑꯣꯏꯕ ꯈ꯭ꯔꯤꯁꯇꯤꯌꯥꯟꯒꯤ ꯄꯨꯟꯁꯤꯁꯨ ꯗꯦꯗ ꯁꯤꯒꯨꯝꯅ ꯑꯣꯏꯔꯛꯀꯅꯤ ꯍꯥꯏꯕꯁꯦ ꯃꯁꯤꯗꯒꯤ ꯑꯩꯈꯣꯏꯅ ꯅꯤꯡꯁꯤꯡꯕ ꯌꯥꯏ꯫ ꯃꯊꯪ ꯑꯁꯤꯗꯤ ꯁꯤ ꯑꯣꯐ ꯒꯦꯂꯤꯂꯤꯗ ꯑꯃꯨꯛ ꯂꯥꯛꯆꯔꯒꯦ, ꯌꯦꯡꯃꯤꯟꯅꯁꯤ꯫ ꯒꯂꯤꯜꯒꯤ ꯄꯥꯠꯇꯤ ꯑꯄꯔ ꯖꯣꯔꯗꯟ ꯇꯨꯔꯦꯜꯅ ꯃꯉꯣꯟꯗ ꯆꯦꯟꯊꯩ, ꯑꯗꯨꯒ ꯃꯥꯅ ꯑꯃꯨꯛ ꯂꯋꯥꯔ ꯖꯣꯔꯗꯟ ꯇꯨꯔꯦꯜꯗ ꯗꯦꯗ ꯁꯤ ꯇꯝꯅ ꯆꯦꯟꯊꯍꯟꯈꯤ꯫ ꯃꯥꯅ ꯂꯧꯁꯤꯟꯕ ꯏꯁꯤꯡ ꯃꯈꯩ ꯆꯞ ꯆꯥꯅ ꯑꯃꯨꯛ ꯄꯤꯊꯣꯛꯈꯤ꯫ ꯑꯗꯨꯅ ꯃꯥꯗꯤ ꯍꯦꯜꯗꯤ ꯑꯣꯏ, ꯑꯍꯥꯎꯕ ꯉꯥꯁꯤꯡ ꯌꯥꯝꯅ ꯂꯩ, ꯃꯃꯤꯡ ꯆꯠꯂꯕ ꯉꯥ ꯃꯈꯜ 20 ꯃꯉꯣꯟꯗ ꯐꯪꯉꯤ꯫ ꯁꯤ ꯋꯤꯗꯁ, ꯁꯤ ꯑꯦꯅꯤꯃꯦꯜꯁ ꯂꯣꯏꯅꯃꯛ ꯃꯉꯣꯟꯗ ꯐꯪꯉꯤ꯫ ꯏꯖꯔꯦꯜꯒꯤ ꯄꯣꯄꯨꯂꯦꯁꯟꯒꯤ ꯑꯍꯨꯝ ꯊꯣꯛꯄꯒꯤ ꯑꯃ ꯃꯥꯅ ꯋꯥꯇꯔ ꯁꯄ꯭ꯂꯥꯏ ꯇꯧꯕꯤ, ꯊꯛꯅꯕ ꯏꯁꯤꯡ ꯄꯤ꯫ ꯑꯗꯨꯒ ꯃꯥꯏꯜ 13 ꯈꯛꯇꯃꯛ ꯁꯥꯡꯕ, ꯃꯥꯏꯜ 8 ꯂꯣꯝ ꯈꯛꯇꯃꯛ ꯄꯥꯛꯄ, ꯐꯤꯠ 141 ꯈꯛꯇꯃꯛ ꯂꯨꯕ ꯑꯁꯤꯒꯨꯝꯂꯕ ꯄꯤꯛꯂꯕ ꯁꯃꯨꯗ꯭ꯔ ꯑꯁꯦ, ꯃꯁꯤꯗ ꯑꯀꯣꯏꯕꯁꯤꯗ ꯃꯃꯤꯡ ꯆꯠꯂꯕ ꯁꯍꯔ ꯀꯌꯥ, ꯈꯨꯟ ꯀꯌꯥ ꯀꯣꯏꯁꯤꯟꯗꯨꯅ ꯂꯩ꯫ ꯃꯈꯣꯏꯁꯤꯡ ꯑꯗꯨꯗꯤ ꯇꯤꯕꯦꯔꯤꯌꯁ, ꯒꯦꯅꯦꯁꯥꯔꯦꯠ, ꯀꯄꯔꯅꯥꯎꯝ, ꯈꯣꯔꯥꯖꯤꯟ, ꯕꯦꯠꯁꯥꯏꯗꯥ, ꯃꯦꯒꯗꯂꯥ ꯑꯃꯁꯨꯡ ꯍꯤꯄꯁ ꯍꯥꯏꯔꯤꯕ ꯃꯃꯤꯡ ꯆꯠꯂꯕ ꯂꯝꯁꯤꯡ ꯑꯁꯤꯅꯤ꯫ ꯃꯔꯝ ꯑꯗꯨꯅ ꯄꯥꯠ ꯑꯁꯤꯒꯤ ꯃꯃꯤꯡꯕꯨ ꯁꯤ ꯑꯣꯐ ꯒꯦꯅꯦꯁꯥꯔꯦꯠ ꯅꯠꯇ꯭ꯔꯒ ꯁꯤ ꯑꯣꯐ ꯇꯤꯕꯦꯔꯤꯌꯁ ꯅꯠꯇ꯭ꯔꯒꯅ ꯁꯤ ꯑꯣꯐ ꯀꯤꯅꯦꯔꯦꯠ ꯍꯥꯏꯅ ꯀꯧꯏ꯫ ꯀꯤꯅꯦꯔꯦꯠ ꯍꯥꯏꯕꯗꯤ ꯚꯥꯏꯑꯣꯂꯤꯟꯅꯤ, ꯃꯈꯣꯏꯒꯤ ꯂꯣꯟꯗ ꯚꯥꯏꯑꯣꯂꯤꯟ ꯁꯦꯞ ꯃꯥꯜꯂꯦ ꯁꯃꯨꯗ꯭ꯔꯁꯦ꯫ ꯍꯧꯖꯤꯛꯇꯤ ꯁꯤ ꯑꯣꯐ ꯒꯦꯂꯤꯂꯤ ꯍꯥꯏꯕꯁꯦ ꯍꯥꯏꯗ꯭ꯔꯦ, ꯃꯈꯣꯏꯒꯤ ꯏꯟꯗꯤꯖꯤꯅꯁꯀꯤ ꯅꯦꯝꯗ ꯌꯥꯝ ꯀꯤꯅꯦꯔꯦꯠ ꯍꯥꯏꯅ ꯑꯣꯟꯊꯣꯛꯈ꯭ꯔꯦ꯫ ꯑꯗꯨ ꯇꯨꯔꯤꯁꯀꯤꯗꯃꯛ ꯒꯦꯂꯤꯂꯤ ꯍꯥꯏꯅ ꯊꯦꯠꯄꯒꯤ ꯋꯥꯅꯤ꯫ ꯑꯁꯨꯝ ꯍꯥꯏꯅ ꯒꯂꯤꯜꯒꯤ ꯄꯤꯛꯆꯔꯕꯁꯨ ꯃꯇꯤꯛ ꯃꯒꯨꯟ ꯂꯩꯔꯕ, ꯑꯐꯕ ꯄꯨꯛꯆꯦꯜ ꯇꯞꯄ, ꯃꯤꯑꯣꯏꯕꯕꯨ ꯌꯣꯛ ꯊꯥꯛꯄꯤꯕ ꯑꯗꯨꯒꯨꯝꯕ ꯑꯁꯦꯡꯕ ꯍꯦꯜꯗꯤ ꯑꯗꯨꯒꯨꯝꯕ ꯄꯥꯠ ꯑꯃ ꯃꯥꯗꯤ ꯑꯣꯏ꯫ ꯒꯂꯤꯜꯒꯤ ꯄꯥꯠ ꯑꯁꯤꯒ ꯑꯀꯣꯏꯕꯗ ꯂꯩꯔꯤꯕ ꯂꯝꯁꯤꯡ ꯑꯁꯤꯒ ꯕꯥꯏꯕꯜꯒ ꯀꯔꯤ ꯃꯔꯤ ꯂꯩꯅꯕꯒꯦ, ꯀꯔꯤ ꯀꯔꯤ ꯊꯧꯗꯣꯛ ꯊꯣꯛꯈꯤ ꯍꯥꯏꯕꯗꯨꯗ ꯑꯃꯨꯛ ꯂꯥꯛꯆꯔꯒꯦ꯫ ꯏꯕꯨꯡꯉꯣ ꯖꯤꯁꯨ ꯈ꯭ꯔꯤꯁꯇꯅ ꯒꯂꯤꯜꯒꯤ ꯄꯥꯠ ꯑꯁꯤꯗ ꯂꯥꯛꯂꯦ ꯍꯥꯏꯔꯒ ꯊꯧꯒꯜ ꯍꯧꯈꯤ꯫ ꯃꯥꯒꯤ ꯁꯦꯕꯣꯛ ꯄꯤꯇꯔ, ꯃꯅꯥꯎ ꯑꯟꯗ꯭ꯔꯤꯌꯨ, ꯖꯥꯀꯣꯕ, ꯃꯅꯥꯎ ꯖꯣꯍꯥꯟꯕꯨ ꯃꯥꯅ ꯁꯦꯕꯣꯛ ꯑꯣꯏꯅ ꯀꯧꯕꯤꯈꯤ꯫ ꯑꯗꯨꯒ ꯄꯥꯠ ꯑꯁꯤꯃꯛꯀꯤ ꯇꯣꯔꯕꯥꯟꯒꯤ ꯁꯍꯔ ꯀꯄꯔꯅꯥꯎꯝꯗꯒꯤ ꯈꯖꯅꯥ ꯊꯧꯕ ꯃꯥꯊꯤꯕꯨꯁꯨ ꯃꯥꯅ ꯈꯟꯗꯣꯛꯄꯤꯈꯤ꯫ ꯑꯗꯨꯒ ꯄꯥꯠ ꯑꯁꯤꯗ ꯁꯦꯕꯣꯛꯁꯤꯡꯒ ꯂꯣꯏꯅꯅ ꯃꯥꯒꯤ ꯄꯨꯟꯁꯤꯗ ꯇꯠꯇꯅ ꯂꯥꯟꯊꯣꯛ ꯂꯥꯟꯁꯤꯟ ꯇꯧꯗꯨꯅ ꯊꯧꯒꯜ ꯇꯧꯖꯈꯤ꯫ ꯇꯝꯊꯤꯔꯕ ꯅꯣꯡ ꯅꯨꯡꯁꯤꯠ ꯑꯃ ꯒꯂꯤꯜꯒꯤ ꯁꯃꯨꯗ꯭ꯔꯗ ꯊꯦꯡꯅꯈꯤ꯫ ꯁꯦꯕꯣꯛꯁꯤꯡꯅ ꯀꯤꯔꯕꯗ ꯏꯕꯨꯡꯉꯣꯅ ꯈꯥꯝꯈꯤ꯫ ꯁꯦꯕꯣꯛꯁꯤꯡꯅ ꯉꯛꯂꯗꯨꯅ ꯍꯥꯏꯈꯤ, "ꯅꯨꯡꯁꯤꯠ ꯑꯃꯁꯨꯡ ꯁꯃꯨꯗ꯭ꯔꯃꯛꯅ ꯃꯍꯥꯛꯀꯤ ꯌꯥꯊꯪ ꯏꯜꯂꯤꯕ ꯑꯁꯦ ꯀꯔꯝꯕ ꯃꯤꯅꯣ?" ꯃꯥꯊꯤ 8ꯒꯤ27꯫ ꯅꯣꯡꯃꯒꯤ ꯑꯍꯤꯡ ꯌꯨꯊꯛ 4ꯗ ꯁꯦꯕꯣꯛꯁꯤꯡꯕꯨ ꯃꯥꯡꯗ ꯊꯥꯈꯤꯕꯗ ꯅꯣꯡꯂꯩ ꯅꯨꯡꯁꯤꯠ ꯊꯦꯡꯅꯗꯨꯅ ꯌꯥꯝꯅ ꯈꯨꯗꯣꯡ ꯊꯤꯔꯕꯗ, ꯅꯨꯡꯁꯤꯠ ꯃꯔꯛꯇ ꯏꯕꯨꯡꯉꯣꯅ ꯒꯂꯤꯜꯒꯤ ꯄꯥꯠ ꯏꯁꯤꯡ ꯏꯃꯥꯏꯊꯛꯇ ꯈꯣꯡꯅ ꯁꯦꯕꯣꯛꯁꯤꯡ ꯇꯝꯅ ꯂꯥꯛꯈꯤ꯫ ꯃꯈꯣꯏꯅ ꯀꯤꯔꯕꯗ, "ꯑꯩꯅꯤ, ꯀꯤꯒꯅꯨ" ꯍꯥꯏꯅ ꯏꯕꯨꯡꯉꯣꯅ ꯍꯥꯏ꯫ ꯄꯤꯇꯔꯅ, "ꯏꯕꯨꯡꯉꯣ, ꯅꯪ ꯑꯣꯏꯔꯕꯗꯤ ꯍꯤꯗꯒꯤ ꯆꯣꯡꯊꯔꯒ ꯑꯩꯁꯨ ꯏꯁꯤꯡꯗ ꯅꯪꯒꯨꯝꯅ ꯈꯣꯡꯅ ꯆꯠꯀꯦ" ꯍꯥꯏꯈꯤ꯫ ꯖꯤꯁꯨꯅ ꯍꯥꯏ, "ꯂꯥꯛꯑꯣ꯫" ꯄꯤꯇꯔꯅ ꯈꯣꯡꯅ ꯏꯕꯨꯡꯉꯣ ꯇꯝꯅ ꯆꯠꯆꯈꯤ꯫ ꯃꯥꯊꯤ 14ꯒꯤ 29ꯗ ꯎꯏ꯫ ꯒꯂꯤꯜꯒꯤ ꯁꯃꯨꯗ꯭ꯔ ꯑꯁꯤꯒꯤ ꯇꯣꯔꯕꯥꯟꯃꯛꯇꯗ ꯏꯕꯨꯡꯉꯣꯅ ꯃꯤ 5000ꯕꯨ ꯄꯤꯖꯔꯒ, ꯇꯟ ꯃꯉꯥ ꯉꯥ ꯑꯅꯤ ꯈꯛꯇꯒꯅ ꯁꯥꯞ ꯇꯧꯕꯤꯔꯒ, 12 ꯕꯥꯁꯀꯦꯠ ꯂꯦꯝꯍꯟꯈꯤ꯫ ꯃꯤ 4000ꯕꯨꯁꯨ ꯃꯍꯥꯛꯅ ꯇꯟ ꯇꯔꯦꯠꯀ ꯉꯥ ꯈꯔꯒꯅ ꯄꯤꯖꯈꯤ, ꯑꯗꯨꯒ ꯕꯥꯁꯀꯦꯠ ꯇꯔꯦꯠ ꯂꯦꯝꯍꯟꯕꯤꯈꯤ꯫ ꯃꯤꯔꯥꯀꯜꯁꯨ ꯃꯐꯝ ꯑꯁꯤꯗ ꯇꯧꯕꯤꯈꯤ꯫ ꯄꯥꯠ ꯑꯁꯤꯒꯤ ꯇꯣꯔꯕꯥꯟꯗ ꯃꯤ ꯌꯥꯝꯅ ꯂꯦꯞꯍꯜꯂꯦ ꯍꯥꯏꯔꯒ, ꯏꯕꯨꯡꯉꯣꯅ ꯒꯂꯤꯜꯒꯤ ꯄꯥꯠꯇ ꯍꯤ ꯍꯣꯟꯗꯣꯛꯂꯒ, ꯍꯤꯔꯨꯕꯥꯛꯇ ꯐꯝꯂꯒ, ꯌꯥꯝꯅ ꯅꯨꯡꯁꯤꯕ ꯃꯔꯨ ꯍꯨꯟꯕꯒꯤ ꯄꯥꯟꯗꯝ ꯑꯗꯣ ꯏꯕꯨꯡꯉꯣꯅ ꯁꯟꯗꯣꯛꯄꯤꯈꯤ꯫ ꯋꯥꯡꯃꯒꯤ ꯇꯣꯔꯕꯥꯟ ꯒꯅꯦꯁꯔꯦꯠꯇ ꯚꯨꯠ ꯆꯪꯕ ꯃꯤ ꯑꯅꯤꯕꯨꯁꯨ ꯏꯕꯨꯡꯉꯣꯅ ꯇꯥꯟꯊꯣꯛꯄꯤꯗꯨꯅ ꯃꯤꯅꯤꯁꯇ꯭ꯔꯤ ꯇꯧꯕꯤꯈꯤ꯫ ꯄꯥꯠ ꯑꯁꯤꯒꯤ ꯇꯣꯔꯕꯥꯟꯒꯤ ꯂꯝꯕꯤꯗ ꯖꯥꯏꯔꯁꯀꯤ ꯃꯆꯥꯅꯨꯄꯤ ꯁꯤꯗꯨꯅ ꯄꯨꯊꯣꯔꯛꯄ ꯃꯇꯝꯗꯁꯨ ꯃꯍꯥꯛꯅ ꯍꯤꯡꯒꯠꯍꯟꯕꯤꯈꯤ꯫ ꯄꯥꯠ ꯑꯁꯤꯒꯤ ꯅꯣꯔꯠ ꯋꯦꯁ ꯇꯣꯔꯕꯥꯟꯒꯤ ꯀꯄꯔꯅꯥꯎꯝꯒꯤ ꯆꯤꯡ ꯃꯆꯥ ꯑꯃꯗ ꯃꯃꯤꯡ ꯆꯠꯂꯕ ꯁꯔꯃꯟ ꯑꯣꯟ ꯗ ꯃꯥꯎꯟꯠ, ꯆꯤꯡꯊꯛꯇ ꯇꯝꯕꯤꯕ ꯑꯗꯨꯁꯨ ꯇꯝꯕꯤꯈꯤ꯫ ꯍꯧꯖꯤꯛ ꯐꯥꯎꯕꯗ ꯇꯨꯔꯤꯁ ꯁꯥꯏꯠ ꯑꯣꯏꯅ ꯐꯖꯅ ꯊꯦꯠꯇꯨꯅ ꯁꯔꯃꯟ ꯑꯣꯟ ꯗ ꯃꯥꯎꯟꯠ ꯍꯥꯏꯅ ꯊꯥꯔꯒ ꯊꯝꯃꯤ꯫ ꯌꯨꯇ꯭ꯌꯨꯕꯇꯁꯨ ꯎꯒꯅꯤ꯫ ꯏꯕꯨꯡꯉꯣꯅ ꯑꯁꯤꯒꯨꯝꯕ ꯁꯔꯒ ꯀꯥꯔꯝꯗꯥꯏꯒꯤ ꯃꯥꯒꯤ ꯄꯨꯟꯁꯤꯅ ꯅꯛꯁꯤꯜꯂꯛꯂꯕ ꯁꯔꯒ ꯀꯥꯒꯗꯧꯔꯕ ꯃꯇꯝꯗꯁꯨ ꯒꯂꯤꯜꯗ ꯊꯧꯒꯜ ꯍꯧꯈꯤꯕꯒꯨꯝ ꯃꯥꯒꯤ ꯑꯔꯣꯏꯕ ꯃꯤꯔꯥꯀꯜꯁꯨ ꯒꯂꯤꯜꯒꯤ ꯄꯥꯠꯇ ꯑꯣꯏꯈꯤ꯫ ꯌꯥꯝꯅ ꯅꯨꯡꯁꯤꯕ ꯋꯥꯔꯤꯅꯤ꯫ ꯏꯕꯨꯡꯉꯣꯅ ꯁꯦꯕꯣꯛ ꯇꯔꯦꯠꯅ ꯉꯥ ꯐꯥꯅꯕ ꯍꯣꯠꯅꯔꯝꯃꯤ, ꯑꯍꯤꯡ ꯆꯨꯞꯄ ꯉꯥ ꯑꯝꯇ ꯐꯥꯗꯦ꯫ ꯏꯟꯗꯣ ꯌꯦꯠ ꯊꯪꯕꯗ ꯍꯨꯜꯂꯨ, ꯄꯤꯇꯔꯗ ꯌꯥꯊꯪ ꯄꯤ꯫ ꯑꯃꯨꯛꯇꯪ ꯍꯨꯜꯂꯨꯕꯗ ꯉꯥ 153 ꯌꯥꯎꯔꯛꯈꯤ꯫ ꯉꯥꯗꯣ ꯑꯩꯉꯣꯟꯗ ꯈꯔ ꯄꯤꯌꯨ ꯍꯥꯏꯅ ꯃꯥꯅ ꯂꯧꯈꯤ꯫ ꯃꯈꯨꯠꯃꯛꯅ ꯃꯩ ꯍꯧꯒꯠꯇꯨꯅ ꯉꯥꯁꯤꯡ ꯑꯗꯨ ꯐꯖꯅ ꯌꯥꯝꯅ ꯎꯏꯅ ꯌꯥꯏꯕꯤꯔꯦ ꯍꯥꯏꯔꯒ ꯇꯟꯗꯨꯁꯨ ꯂꯧꯔꯒ ꯃꯍꯥꯛꯅ "ꯂꯥꯛꯑꯣ, ꯂꯥꯛꯑꯣ, ꯆꯥꯔꯔꯣ" ꯍꯥꯏꯗꯨꯅ ꯁꯦꯕꯣꯛ ꯇꯔꯦꯠꯄꯨ ꯁꯔꯒ ꯀꯥꯔꯝꯗꯥꯏꯒꯤ ꯅꯛꯁꯤꯜꯂꯕ ꯃꯇꯝꯗꯨꯗ ꯃꯍꯥꯛꯅ ꯒꯂꯤꯜꯒꯤ ꯄꯥꯠꯇ ꯑꯔꯣꯏꯕ ꯃꯤꯔꯥꯀꯜ ꯇꯧꯕꯤꯗꯨꯅ ꯊꯧꯒꯜ ꯇꯧꯕꯤꯔꯝꯃꯤ꯫ ꯖꯣꯟ 21ꯒꯤ 1ꯗꯩꯅ 14ꯗ ꯑꯩꯈꯣꯏꯅ ꯎꯕ ꯐꯪꯉꯤ꯫ ꯑꯗꯨꯒ ꯃꯁꯥꯃꯛꯁꯨ ꯒꯂꯤꯜꯒꯤ ꯂꯝꯖꯥꯎ ꯂꯝꯍꯥꯡ ꯑꯁꯤꯗ ꯅꯨꯡꯁꯤꯔꯕ ꯒꯂꯤꯜꯒꯤ ꯂꯤꯔꯤ ꯂꯤꯔꯤ ꯁꯤꯠꯂꯤꯕ ꯅꯨꯡꯁꯤꯠ ꯃꯔꯛꯇ ꯂꯝꯖꯥꯎ ꯂꯝꯍꯥꯡꯗ ꯌꯥꯔꯦꯛꯇꯨꯅ ꯃꯥꯒꯤ ꯄꯨꯟꯁꯤ ꯍꯥꯏꯖꯗꯨꯅ ꯂꯦꯟꯈꯤ꯫ ꯄꯨꯝꯅꯃꯛ ꯑꯁꯤꯅ ꯎꯠꯂꯤ ꯃꯗꯨꯗꯤ ꯏꯕꯨꯡꯉꯣꯒꯤ ꯃꯤꯅꯤꯁꯇ꯭ꯔꯤ ꯑꯁꯦ ꯃꯦꯟ ꯇꯥꯔꯒꯦꯠꯇꯤ ꯁꯤ ꯑꯣꯐ ꯒꯦꯂꯤꯂꯤ, ꯒꯂꯤꯜ ꯑꯁꯤꯗ ꯃꯥꯒꯤ ꯇꯥꯔꯒꯦꯠ ꯑꯣꯏ꯫ ꯀꯔꯤꯒꯤ ꯒꯂꯤꯜ ꯑꯁꯤꯗ ꯃꯥꯒꯤ ꯇꯥꯔꯒꯦꯠ ꯑꯣꯏꯔꯤꯕꯅꯣ? ꯃꯗꯨ ꯑꯃꯨꯛ ꯑꯩ ꯂꯥꯛꯆꯒꯦ꯫ ꯒꯂꯤꯜꯗ ꯏꯕꯨꯡꯉꯣꯅ ꯃꯤꯅꯤꯁꯇ꯭ꯔꯤꯒꯤ ꯃꯦꯟ ꯇꯥꯔꯒꯦꯠ ꯑꯣꯏꯖꯈꯤꯕꯒꯤ ꯃꯔꯝ ꯈꯔ ꯑꯗꯨꯗꯤ, ꯑꯍꯥꯟꯕꯗ, ꯖꯤꯁꯥꯌꯥ 9ꯒꯤ 1-2ꯗ ꯒꯂꯤꯜꯗꯒꯤ ꯋꯥ ꯇꯥꯛꯊꯣꯛꯄ ꯑꯗꯨ ꯊꯣꯔꯛꯀꯅꯤ ꯍꯥꯏꯕ ꯑꯗꯨ ꯊꯨꯡꯅꯅꯕꯅꯤ꯫ ꯑꯗꯨꯒ ꯒꯂꯤꯜꯗꯤ ꯀꯃꯔꯁꯤꯌꯦꯜ ꯐꯤꯁꯤꯡ ꯁꯦꯟꯇꯔꯅꯤ꯫ ꯖꯦꯔꯨꯁꯥꯂꯦꯝꯗꯒꯤ ꯃꯥꯏꯜ 60 ꯈꯛꯇꯅꯤ ꯂꯥꯞꯄꯤꯕ꯫ ꯑꯗꯨꯒ ꯍꯛꯆꯥꯡ ꯁꯣꯟꯕ, ꯃꯁꯥ ꯁꯦꯡꯗꯕ ꯃꯤꯁꯤꯡꯅ ꯇꯣꯛꯁꯤꯛ ꯃꯥꯡꯍꯟꯕ ꯉꯝꯕ ꯑꯁꯦꯡꯕ ꯒꯂꯤꯜꯒꯤ ꯔꯦꯁꯇꯣꯔꯦꯇꯤꯚ ꯀ꯭ꯂꯥꯏꯃꯦꯠ ꯑꯗꯣ, ꯍꯋꯥ ꯅꯨꯡꯁꯤꯠ ꯑꯗꯨꯗ ꯅꯨꯃꯤꯠ 10ꯅꯤ, ꯅꯨꯃꯤꯠ 5ꯅꯤ ꯔꯦꯟꯇ ꯂꯥꯛ ꯂꯥꯛꯇꯨꯅ ꯃꯤ 100, 200, 300 ꯃꯐꯝ ꯑꯗꯨꯗ ꯊꯣꯝꯖꯤꯟꯅꯔꯝꯃꯤ꯫ ꯑꯁꯦꯡꯕ ꯅꯨꯡꯁꯤꯠ ꯐꯪꯉꯤ꯫ ꯑꯗꯨꯒꯤꯁꯨ ꯃꯊꯛꯇ ꯔꯣꯃꯥꯟ ꯍꯃꯥꯠ ꯇꯤꯕꯦꯔꯤꯌꯁꯀꯤ ꯑꯩꯈꯣꯏꯒꯤ ꯍꯣꯠ ꯁ꯭ꯄ꯭ꯔꯤꯡꯁ, ꯍꯤꯂꯤꯡ ꯃꯦꯗꯤꯁꯤꯅꯦꯜ ꯁ꯭ꯄ꯭ꯔꯤꯡꯁ, ꯏꯐꯨꯠꯁꯤꯡ ꯂꯩ꯫ ꯏꯁꯤꯡ ꯑꯁꯥꯕ, ꯂꯨꯝꯕꯨ ꯂꯨꯝꯕꯨ ꯁꯥꯕ ꯏꯁꯤꯡ ꯊꯣꯛꯄ, ꯑꯅꯥꯕ ꯐꯍꯟꯕ ꯏꯐꯨꯠ ꯌꯥꯝꯅ ꯂꯩ꯫ ꯃꯇꯝ ꯑꯗꯨꯗꯗꯤ ꯗꯣꯛꯇꯔ ꯂꯩꯇꯕ ꯃꯔꯝꯅ ꯔꯣꯃꯥꯟ ꯍꯣꯠ ꯁ꯭ꯄ꯭ꯔꯤꯡꯁ ꯑꯁꯤꯗ ꯂꯣꯏꯅ ꯊꯣꯝꯖꯤꯟꯅꯔꯝꯃꯤ꯫ ꯖꯦꯅꯤꯝꯁꯇ, ꯔꯤꯝꯁꯇ, ꯍꯧꯖꯤꯛ ꯃꯤꯌꯥꯝ ꯆꯠꯅꯔꯤꯕ ꯑꯁꯤꯒꯨꯝꯅ ꯃꯇꯝ ꯑꯗꯨꯒꯤꯗꯤ ꯍꯤꯂꯤꯡ ꯍꯣꯠ ꯁ꯭ꯄ꯭ꯔꯤꯡꯁ ꯑꯗꯨꯗ ꯂꯣꯏꯅ ꯃꯤꯁꯤꯡ ꯂꯥꯛꯅꯔꯝꯃꯤ, ꯀꯤꯔꯤꯛ ꯀꯤꯔꯤꯛ ꯏꯟꯅꯔꯝꯃꯤ꯫ ꯃꯈꯣꯏꯒꯤ ꯊꯥꯖꯕ ꯂꯩ ꯃꯗꯨꯗꯤ ꯍꯥꯏꯔꯤꯕ ꯑꯁꯥꯕ ꯏꯁꯤꯡꯒꯤ ꯏꯐꯨꯠ ꯑꯗꯨꯗ ꯑꯍꯥꯟꯕꯗ ꯃꯈꯣꯏ ꯔꯣꯃꯥꯟꯒꯤ ꯂꯥꯏ ꯑꯦꯁꯀ꯭ꯂꯦꯄꯤꯌꯁ ꯀꯧꯕ ꯑꯥꯔꯊꯗꯤ ꯗ ꯍꯤꯂꯔ, ꯑꯅꯥꯕ ꯐꯍꯟꯕ ꯂꯥꯏ ꯍꯥꯏꯔꯤꯕ ꯑꯗꯣ ꯄꯨꯛꯅꯤꯡꯗ ꯅꯤꯡꯖꯔꯦ ꯍꯥꯏꯔꯒ ꯏꯐꯨꯠ ꯑꯗꯨꯗ ꯌꯥꯝꯅ ꯊꯦꯜꯂꯤ, ꯈꯨꯎꯃꯨꯛꯇꯅꯤ꯫ ꯍꯥꯏꯔꯤꯕ ꯏꯐꯨꯠꯁꯤꯡꯗꯨꯗ ꯀꯨꯝꯊꯔꯒ ꯐꯝꯂꯒ ꯑꯩꯈꯣꯏꯒꯤ ꯁꯣꯀꯤꯡ ꯏꯟ ꯍꯣꯠ ꯕꯥꯠ, ꯑꯩꯈꯣꯏꯒꯤ ꯑꯁꯥꯕ ꯏꯁꯤꯡꯗ ꯏꯁꯥꯕꯨ ꯇꯤꯡꯉꯒ ꯂꯥꯏ ꯑꯗꯨ ꯅꯤꯡꯖꯔꯒ ꯐꯝꯕ ꯃꯇꯝꯗ ꯑꯅꯥꯕ ꯐꯩ ꯍꯥꯏꯅ ꯃꯈꯣꯏ ꯊꯥꯖꯅꯔꯝꯃꯤ꯫ ꯑꯗꯨꯅ ꯃꯔꯝ ꯑꯣꯏꯗꯨꯅ ꯃꯤꯌꯥꯝ ꯑꯗꯨ ꯗꯥꯛꯇꯔꯗ ꯂꯥꯛꯄꯒꯨꯝꯅ ꯍꯥꯏꯅꯤꯡꯉꯥꯏ ꯂꯩꯇꯅ ꯂꯥꯛꯂꯝꯃꯤ꯫ ꯐꯕꯗꯤ ꯃꯄꯥ ꯆꯥꯅꯔꯨꯕ ꯑꯃ ꯑꯅꯤ ꯈꯛꯇꯅꯤ꯫ ꯑꯗꯨꯕꯨ ꯐꯅꯤꯡꯗꯕ ꯀꯅꯥꯁꯨ ꯂꯩꯇꯕꯅꯤꯅ ꯂꯥꯏꯕꯛ ꯌꯦꯡꯕ ꯂꯥꯛꯅꯔꯤꯕ ꯉꯥꯛꯇꯅꯤ꯫ ꯑꯗꯨꯕꯨ ꯏꯈꯪ ꯈꯪꯍꯧꯗꯅ ꯏꯕꯨꯡꯉꯣ ꯖꯤꯁꯨ ꯈ꯭ꯔꯤꯁꯇꯅ ꯒꯂꯤꯜꯗ ꯋꯥ ꯇꯥꯛꯊꯣꯛꯄ ꯑꯣꯏꯅ ꯐꯥꯎꯔꯛꯂꯦ ꯍꯥꯏꯔꯒ ꯃꯐꯝ ꯑꯗꯨꯗ ꯃꯍꯥꯛꯅ ꯃꯤꯔꯥꯀꯜ ꯇꯧꯕꯤꯕ, ꯑꯁꯤꯕ ꯍꯤꯡꯒꯠꯍꯟꯕ, ꯏꯁꯤꯡꯗ ꯈꯣꯡꯅ ꯆꯠꯄ, ꯚꯨꯠ ꯄꯨꯕ, ꯀꯨꯁꯇꯤ ꯊꯨꯡꯕ, ꯁꯥꯔꯩ ꯍꯧꯕ ꯂꯣꯏꯅꯃꯛ ꯃꯣꯡꯐꯝꯗꯒꯤ ꯍꯤꯡꯒꯠꯍꯟꯕ, ꯃꯥꯒꯤ ꯑꯉꯛꯄ ꯃꯤꯔꯥꯀꯜꯁꯤꯡ, ꯍꯤꯂꯤꯡ ꯑꯗꯨ ꯎꯔꯨꯕꯗꯒꯤꯗꯤ ꯍꯣꯠ ꯁ꯭ꯄ꯭ꯔꯤꯡꯁꯇ ꯏꯐꯨꯠꯇ ꯉꯥꯎꯅꯔꯝꯕ ꯃꯤ ꯂꯤꯁꯤꯡ ꯂꯤꯁꯤꯡ ꯑꯗꯨꯅ ꯖꯤꯁꯨꯗ ꯂꯣꯏꯅ ꯃꯥꯏ ꯑꯣꯟꯁꯤꯟꯅꯗꯨꯅ ꯖꯤꯁꯨ ꯀꯣꯏꯊꯤ ꯊꯤꯈꯤ꯫ ꯏꯕꯨꯡꯉꯣ ꯀꯗꯥꯏ ꯂꯩꯕꯒꯦ ꯊꯤꯈꯤ꯫ ꯍꯦꯛ ꯂꯩꯕ ꯃꯐꯝꯗ ꯃꯤ 50, 100, 500ꯗꯒꯤ 1000, 2000 ꯌꯣꯝꯁꯤꯟꯗꯨꯅ ꯀ꯭ꯔꯤꯛ ꯀ꯭ꯔꯤꯛ ꯏꯟꯅꯔꯝꯃꯤ ꯃꯥ ꯂꯥꯛꯀꯗꯕ ꯂꯝꯕꯤꯗ꯫ ꯆꯍꯤ 12 ꯏ ꯇꯥꯔꯤꯕꯤ ꯅꯨꯄꯤ ꯑꯗꯨꯅꯁꯨ ꯃꯤꯌꯥꯝꯒꯤ ꯃꯔꯛꯇ ꯋꯥꯅ ꯂꯥꯛꯑꯒ ꯁꯣꯛꯈꯤꯕꯗꯣ ꯐꯤꯖꯤꯗ꯫ ꯍꯥꯏꯔꯤꯕ ꯏꯐꯨꯠ ꯑꯗꯨꯗ ꯑꯣꯝꯁꯤꯟꯅꯔꯝꯕ ꯃꯤꯌꯥꯝꯁꯤꯡ ꯑꯗꯨꯗꯒꯤꯅꯤ꯫ ꯑꯗꯨꯒ ꯑꯃꯨꯛ ꯃꯤꯠ ꯇꯥꯡꯕ ꯕꯥꯔꯇꯤꯃꯥꯌꯁꯅꯁꯨ ꯃꯤꯌꯥꯝ ꯃꯔꯛ ꯑꯗꯨꯗ ꯌꯥꯝꯅ ꯋꯥꯅ ꯏꯕꯨꯡꯉꯣꯕꯨ ꯂꯥꯎꯔ ꯂꯥꯎꯔꯒ ꯐꯪꯅꯕ ꯍꯣꯠꯅꯖꯈꯤꯕꯗꯣ, ꯍꯥꯏꯔꯤꯕ ꯍꯣꯠ ꯁ꯭ꯄ꯭ꯔꯤꯡꯁ ꯑꯗꯣꯝꯗ ꯑꯃꯗꯤ ꯔꯦꯁꯇꯣꯔꯦꯇꯤꯚ ꯀ꯭ꯂꯥꯏꯃꯦꯠꯇ ꯍꯛꯆꯥꯡ ꯁꯣꯟꯕꯁꯤꯡ ꯂꯥꯛꯑꯝꯕꯁꯤꯡ ꯑꯗꯣ ꯂꯣꯏꯅ ꯏꯕꯨꯡꯉꯣ ꯖꯤꯁꯨꯗ ꯑꯣꯝꯁꯤꯜꯂꯤ꯫ ꯑꯇꯣꯞꯄ ꯂꯝꯗ ꯃꯤꯅꯤꯁꯇ꯭ꯔꯤ ꯇꯧꯕ ꯑꯣꯏꯔꯕꯗꯤ ꯀꯣꯏꯆꯠ ꯆꯠꯄ ꯑꯃ ꯆꯪꯏ, ꯑꯗꯨꯕꯨ ꯒꯂꯤꯜ ꯑꯦꯔꯤꯌꯥꯗꯗꯤ ꯃꯤꯁꯤꯡ ꯑꯁꯤꯅ ꯃꯥꯕꯨ ꯑꯣꯏꯅ ꯊꯤ꯫ ꯑꯗꯨꯅ ꯃꯍꯥꯛꯅ ꯃꯦꯟ ꯇꯥꯔꯒꯦꯠ ꯑꯣꯏꯅ ꯒꯂꯤꯜ ꯑꯁꯤꯗ ꯊꯝꯕꯅꯤ ꯍꯥꯏꯗꯅ ꯀꯃꯦꯟꯇꯔꯤꯁꯤꯡꯗ ꯁ꯭ꯀꯣꯂꯥꯔꯁꯤꯡꯅ ꯇꯥꯛꯄꯤ꯫ ꯑꯗꯨꯕꯨ ꯏꯆꯤꯜ ꯏꯅꯥꯎꯁꯤꯡ, ꯗꯦꯗ ꯁꯤꯗꯤ ꯀꯗꯥꯏ? ꯁꯤ ꯑꯣꯐ ꯒꯦꯂꯤꯂꯤꯒꯤꯗꯃꯛꯇꯗꯤ ꯂꯥꯏꯕꯛ ꯌꯥꯝꯅ ꯐꯈ꯭ꯔꯦ꯫ ꯑꯗꯨꯕꯨ ꯃꯉꯣꯟꯗꯒꯤ ꯁꯔꯨꯛ ꯑꯅꯤ ꯑꯍꯨꯝ ꯍꯦꯟꯅ ꯆꯥꯎꯕ ꯗꯦꯗ ꯁꯤꯗꯤ ꯀꯗꯥꯏ? ꯃꯥꯒꯤꯗꯤ ꯃꯤꯁꯨ ꯇꯥꯗꯦ, ꯑꯗꯨꯒ ꯁꯍꯔꯁꯨ ꯀꯌꯥ ꯂꯩꯇꯦ꯫ ꯀꯅꯥ ꯑꯃꯠꯇ ꯃꯥꯒꯤ ꯏꯄꯥꯛꯇꯁꯨ ꯂꯥꯛꯅꯗꯦ꯫ ꯊꯨꯝꯍꯤꯒꯤ ꯊꯨꯝꯍꯤ ꯉꯥꯛꯇ ꯊꯨꯝꯒꯤ ꯏꯄꯥꯛ ꯑꯣꯏꯗꯨꯅ ꯍꯧꯖꯤꯛ ꯐꯥꯎꯕ ꯂꯩꯔꯤ꯫ ꯀꯔꯤꯒꯨꯝꯕ ꯗꯦꯗ ꯁꯤ ꯑꯁꯤꯅ ꯐ꯭ꯔꯦꯁ ꯋꯥꯇꯔ ꯑꯣꯏꯔꯝꯂꯕ ꯒꯂꯤꯜꯒꯨꯝꯅ ꯃꯤ ꯀꯌꯥꯃꯨꯛ ꯇꯤꯜꯂꯝꯒꯅꯤ? ꯒꯂꯤꯜꯒꯤ ꯃꯤꯁꯤꯡ ꯑꯗꯨꯗꯒꯤ ꯁꯔꯨꯛ ꯃꯔꯤ ꯃꯉꯥ ꯍꯦꯟꯅ ꯃꯉꯣꯟꯗ ꯇꯤꯜꯂꯝꯒꯅꯤ꯫ ꯃꯥꯒꯤ ꯇꯣꯔꯕꯥꯟꯗ ꯏꯕꯨꯡꯉꯣꯅ ꯄꯥꯎ ꯁꯟꯗꯣꯛꯑꯝꯒꯅꯤ꯫ ꯃꯥꯒꯤ ꯏꯄꯥꯛꯇꯁꯨ ꯍꯤ ꯍꯣꯟꯗꯨꯅ ꯂꯥꯜꯂꯝꯒꯅꯤ꯫ ꯑꯗꯨꯕꯨ ꯄꯨꯝꯅꯃꯛ ꯑꯗꯣ ꯃꯥꯅ ꯊꯨꯝꯍꯤꯒꯤ ꯏꯄꯥꯛ ꯑꯣꯏꯔꯨꯕ ꯃꯔꯝꯗꯤ ꯂꯧꯁꯤꯜꯂꯒ ꯄꯤꯊꯣꯛꯄ ꯍꯥꯏꯕꯁꯦ ꯉꯝꯗꯕꯗꯒꯤ ꯃꯥꯒꯤ ꯋꯥꯔꯤ ꯑꯁꯦ ꯂꯩꯇꯦ꯫ ꯁꯝꯅ ꯍꯥꯏꯔꯕꯗ ꯒꯂꯤꯜꯒꯤ ꯄꯥꯠꯇꯤ ꯀꯣꯟꯗꯨꯏꯠꯅꯤ꯫ ꯀꯣꯟꯗꯨꯏꯠ ꯍꯥꯏꯕꯗꯤ ꯋꯥꯇꯔ ꯄꯥꯏꯞꯅꯤ, ꯏꯁꯤꯡ, ꯇꯣꯇꯤ ꯏꯁꯤꯡ ꯄꯨꯔꯤꯕ ꯄꯥꯏꯞꯅꯤ꯫ ꯑꯗꯨꯕꯨ ꯗꯦꯗ ꯁꯤꯗꯤ ꯀꯟꯇꯦꯅꯔꯅꯤ, ꯏꯁꯤꯡ ꯌꯥꯅꯕ, ꯏꯁꯤꯡ ꯍꯥꯞꯅꯕ ꯀꯣꯟꯅꯤ꯫ ꯏꯁꯤꯡ ꯆꯦꯜꯂꯤꯕ ꯄꯥꯏꯞ ꯑꯗꯨꯒ ꯏꯁꯤꯡ ꯌꯥꯅꯕ ꯀꯣꯟꯒ ꯆꯥꯡꯗꯝꯅꯕ ꯑꯗꯨꯒꯨꯝꯅ ꯗꯦꯗ ꯁꯤ ꯑꯃꯁꯨꯡ ꯒꯂꯤꯜꯒꯤ ꯏꯄꯥꯛ ꯑꯅꯤꯁꯦ ꯈꯦꯠꯅꯈ꯭ꯔꯦ, ꯃꯔꯨꯞꯁꯤꯡ꯫ ꯍꯥꯏꯔꯤꯕ ꯄꯥꯠ ꯑꯅꯤ ꯑꯁꯦ ꯀꯔꯤꯒꯤꯗꯃꯛꯇ ꯏꯁꯣꯔꯅ ꯊꯝꯕꯤꯔꯝꯂꯤꯕꯅꯣ? ꯃꯗꯨꯗꯤ ꯐꯪꯕ ꯑꯃꯁꯨꯡ ꯄꯤꯕ ꯑꯅꯤꯁꯦ ꯀꯅꯥꯅ ꯍꯦꯟꯅ ꯐꯩ? ꯂꯧꯁꯤꯜꯂꯒ ꯇꯨꯡꯁꯤꯟꯗꯨꯅ ꯊꯝꯕ, ꯄꯩꯁꯤꯟꯗꯨꯅ ꯊꯝꯕꯒ ꯐꯪꯖꯕ ꯆꯥꯡ ꯑꯗꯨꯗ ꯉꯝꯖꯕ ꯄꯤꯊꯣꯛꯄꯒ ꯀꯅꯥꯅ ꯍꯦꯟꯅ ꯐꯩ ꯍꯥꯏꯕꯁꯦ ꯃꯤꯑꯣꯏꯕꯅ ꯇꯝꯖꯅꯕꯒꯤꯗꯃꯛꯇ ꯑꯅꯤ ꯑꯁꯦ ꯊꯝꯕꯤꯔꯤꯕꯅꯤ, ꯏꯆꯤꯜ ꯏꯅꯥꯎꯁꯤꯡ꯫ ꯄꯥꯈꯣꯟ ꯆꯠꯄ ꯄꯣꯜꯅ ꯍꯥꯏ, "ꯅꯈꯣꯏꯅ ꯏꯕꯨꯡꯉꯣ ꯖꯤꯁꯨꯒꯤ ꯋꯥ ꯐꯪꯕꯗꯒꯤꯗꯤ ꯄꯤꯕꯅ ꯍꯦꯟꯅ ꯌꯥꯏꯐꯕꯅꯤ" ꯍꯥꯏꯕ ꯑꯗꯨ ꯅꯤꯡꯁꯤꯡꯕ ꯇꯥꯔꯦ꯫ ꯄꯥꯈꯣꯟ ꯆꯠꯄ 20:35ꯒꯤ ꯁꯦꯀꯦꯟ ꯄꯥꯔꯠ꯫ ꯃꯁꯤꯅ ꯇꯥꯛꯏ, ꯐꯪꯕ ꯃꯤꯅ ꯒꯨꯗ ꯑꯣꯏꯕ ꯃꯇꯝꯗ ꯄꯤꯕ ꯃꯤꯅ ꯕꯦꯇꯔ ꯑꯣꯏ꯫ ꯑꯩꯈꯣꯏꯅ ꯂꯥꯏꯔꯕꯗ ꯗꯥꯟ ꯇꯧꯕꯒꯤ ꯃꯔꯝ ꯑꯁꯦ ꯑꯔꯥꯟ ꯈꯨꯕꯝ ꯐꯪꯅꯕꯗꯤ ꯅꯠꯇꯦ꯫ ꯖꯤꯁꯨ ꯊꯥꯖꯕꯅ ꯑꯩꯈꯣꯏꯅ ꯑꯔꯥꯟ ꯈꯨꯕꯝ ꯐꯪꯕꯅꯤ꯫ ꯑꯔꯥꯟ ꯈꯨꯕꯝ ꯐꯪꯈ꯭ꯔꯦ, ꯀꯩꯗꯧꯔꯨꯅꯤ ꯍꯥꯏꯗꯨꯅ ꯂꯟ ꯇꯨꯡꯁꯤꯜꯂꯒ ꯊꯝꯕ ꯈ꯭ꯔꯤꯁꯇꯥꯟꯁꯤꯡꯁꯨ ꯌꯥꯎꯔꯝꯕ ꯌꯥꯏ꯫ ꯑꯗꯨꯕꯨ ꯏꯕꯨꯡꯉꯣꯅ ꯍꯥꯏ, "ꯑꯩ ꯊꯥꯖꯕꯒꯤ ꯃꯔꯝꯅ ꯅꯈꯣꯏ ꯑꯔꯥꯟ ꯈꯨꯕꯝ ꯐꯪꯉꯦ ꯍꯥꯏꯗꯨꯅ ꯄꯤꯗꯕ ꯇꯧꯒꯅꯨ, ꯄꯤꯌꯨ꯫" ꯗꯥꯏꯔꯦꯛ ꯀꯃꯥꯟꯅꯤ, "ꯄꯤꯌꯨ, ꯑꯗꯨꯒ ꯅꯈꯣꯏꯗ ꯄꯤꯒꯦ꯫" ꯏꯕꯨꯡꯉꯣꯅ ꯀꯔꯤꯒꯤꯅꯣ ꯑꯔꯥꯟ ꯈꯨꯕꯝ ꯐꯪ ꯂꯣꯏꯔꯒ ꯂꯟ ꯇꯨꯡꯁꯤꯟꯕꯩ ꯃꯍꯨꯠꯇ ꯄꯤꯊꯣꯛꯎ, ꯄꯤꯌꯨ ꯍꯥꯏꯔꯤꯁꯦ? ꯅꯝꯕꯔ 1, ꯑꯩꯈꯣꯏꯒꯤ ꯏꯁꯣꯔ ꯑꯁꯦ ꯄꯤꯊꯣꯛꯄ ꯏꯁꯣꯔꯅꯤ꯫ ꯑꯩꯈꯣꯏꯒꯤꯗꯃꯛ ꯄꯣꯠ ꯈꯨꯗꯤꯡꯃꯛ ꯁꯦꯝꯕꯤꯕ, ꯑꯔꯣꯏꯕꯗ ꯄꯨꯝꯅꯃꯛ ꯄꯤꯊꯣꯛꯄꯗꯩ ꯄꯦꯟꯗ꯭ꯔꯗꯨꯅ ꯑꯃꯠꯇ ꯉꯥꯏꯔꯕ ꯃꯆꯥ ꯅꯤꯄꯥ ꯐꯥꯎꯕ ꯄꯤꯕꯤꯕ ꯏꯁꯣꯔꯅꯤ, ꯃꯔꯨꯞꯁꯤꯡ꯫ ꯑꯗꯨꯒ ꯆꯞ ꯃꯥꯟꯅꯅ ꯃꯥꯅ ꯊꯥꯔꯛꯄ, ꯄꯤꯊꯣꯛꯄꯤꯔꯛꯂꯕ ꯃꯆꯥꯅꯨꯄꯥꯁꯨ ꯄ꯭ꯔꯤꯊꯤꯕꯤꯗ ꯂꯟ ꯄꯩꯁꯤꯟꯗꯦ, ꯇꯨꯡꯁꯤꯟꯗꯦ꯫ ꯒꯂꯤꯜꯒꯤ ꯂꯧꯕꯨꯛ ꯂꯝꯍꯥꯡꯗ ꯌꯥꯔꯦꯛꯈꯤ, ꯑꯗꯨꯒ ꯑꯔꯣꯏꯕꯗ ꯄꯥꯄꯤꯁꯤꯡꯒꯤꯗꯃꯛꯇ ꯃꯄꯥꯒꯤ ꯌꯥꯊꯪ ꯃꯀꯣꯛꯇ ꯍꯥꯞꯇꯨꯅ ꯀ꯭ꯔꯣꯁꯇ ꯀꯥꯔꯒ ꯇꯤꯡꯈꯪ ꯂꯨꯍꯨꯞ ꯎꯞꯇꯨꯅ ꯇꯥꯅ ꯊꯤꯟꯗꯨꯅ ꯌꯣꯠꯄꯤ ꯌꯩꯗꯨꯅ ꯃꯍꯥꯛ ꯄꯨꯟꯁꯤ ꯊꯋꯥꯏ ꯑꯃꯨꯛ ꯃꯤꯑꯣꯏꯕꯗ ꯄꯤꯊꯣꯛꯈꯤ꯫ ꯂꯧꯁꯤꯟꯕ ꯅꯠꯇꯦ, ꯄꯨꯟꯁꯤ ꯊꯋꯥꯏ ꯀꯠꯄ ꯂꯥꯛꯄꯅꯤ꯫ ꯃꯁꯥ ꯐꯥꯎꯕ ꯄꯤꯈꯤꯕ ꯏꯁꯣꯔꯒꯤ ꯃꯆꯥꯅꯤ꯫ ꯍꯥꯏꯔꯤꯕ ꯏꯁꯣꯔ ꯄꯤꯊꯣꯛꯄꯗ ꯍꯥꯂꯦꯡꯕ ꯂꯩꯇ꯭ꯔꯕ ꯃꯆꯥ ꯄꯤꯊꯣꯛꯄ ꯏꯁꯣꯔ, ꯍꯥꯏꯔꯤꯕ ꯃꯆꯥꯅꯨꯄꯥ ꯖꯤꯁꯨ ꯈ꯭ꯔꯤꯁꯇꯒꯤ ꯄꯨꯛꯅꯤꯡ ꯑꯁꯦ ꯑꯩꯈꯣꯏꯗꯁꯨ ꯂꯩꯅꯅꯕꯒꯤꯗꯃꯛ ꯕꯥꯏꯕꯜꯅ ꯌꯥꯊꯪ ꯄꯤ꯫ ꯃꯥꯒꯤ ꯃꯇꯨꯡ ꯏꯟꯕꯅꯤ ꯍꯥꯏꯔꯕꯗꯤ, ꯖꯤꯁꯨꯒꯤ ꯃꯤꯅꯤ, ꯃꯥꯕꯨ ꯊꯥꯖꯩ ꯍꯥꯏꯔꯕꯗꯤ, ꯈ꯭ꯔꯤꯁꯇ ꯖꯤꯁꯨꯗ ꯂꯩꯕ ꯄꯨꯛꯅꯤꯡ ꯑꯁꯦ ꯅꯈꯣꯏꯗꯁꯨ ꯂꯩꯁꯅꯨ꯫ ꯐꯤꯂꯤꯄꯤꯌꯟꯁ 2ꯒꯤ 5ꯇ ꯏꯗꯨꯅ ꯂꯩ꯫ ꯀꯅꯥꯒꯨꯝꯕꯅ "ꯑꯩ ꯖꯤꯁꯨꯗ ꯂꯩ, ꯑꯩꯗꯤ ꯈ꯭ꯔꯤꯁꯇꯤꯌꯥꯟꯅꯤ" ꯍꯥꯏꯔꯕꯗꯤ, ꯏꯕꯨꯡꯉꯣꯅ ꯆꯠꯂꯝꯕꯒꯨꯝꯅ ꯃꯍꯥꯛꯅꯁꯨ ꯆꯠꯄ ꯇꯥꯔꯦ꯫ ꯑꯍꯥꯟꯕ ꯖꯣꯟ 2ꯒꯤ 6꯫ ꯄꯤꯕ ꯑꯁꯤꯅ ꯈ꯭ꯔꯤꯁꯇꯒꯤ ꯄꯨꯛꯅꯤꯡ ꯑꯗꯣ ꯃꯤꯁꯤꯡꯗ ꯑꯩꯈꯣꯏꯅ ꯌꯦꯟꯊꯣꯛꯂꯤꯕꯅꯤ, ꯃꯔꯨꯞꯁꯤꯡ꯫ ꯀꯔꯤꯒꯤ ꯄꯤꯗꯣꯏꯅꯣ? ꯅꯝꯕꯔ 2, ꯄ꯭ꯔꯚꯨꯅ ꯍꯥꯏ, "ꯄꯤꯌꯨ, ꯖꯁ ꯏꯆꯝ ꯆꯝꯅ ꯉꯝꯖꯕꯗꯣ ꯄꯤꯌꯨ꯫ ꯑꯩꯅ ꯅꯈꯣꯏꯗ ꯅꯤꯛꯁꯤꯟꯗꯨꯅ, ꯄꯥꯊꯅ, ꯅꯝꯁꯤꯟꯗꯨꯅ ꯅꯈꯣꯏꯒꯤ ꯐꯤꯒꯥꯎꯗ ꯍꯩꯊꯕꯤꯒꯦ꯫ ꯖꯁ ꯄꯤꯌꯨ, ꯑꯩꯅ ꯑꯃꯨꯛ ꯅꯤꯛꯁꯤꯟꯗꯨꯅ ꯄꯥꯊꯅ ꯅꯈꯣꯏꯗ ꯍꯩꯊꯕꯤꯒꯦ, ꯃꯜꯇꯤꯄ꯭ꯂꯥꯏ ꯇꯧꯕꯤꯒꯦ꯫" ꯑꯗꯨ ꯑꯣꯏꯔꯕꯗꯤ ꯃꯔꯨꯞꯁꯤꯡ, ꯄꯤꯕ ꯍꯥꯏꯕꯁꯦ ꯃꯔꯨ ꯍꯨꯟꯕꯒꯨꯝꯕꯅꯤ꯫ ꯐꯧ ꯑꯃ ꯂꯩꯕꯥꯛꯇ ꯍꯨꯟꯈꯤꯕꯗ ꯐꯧ ꯄꯥꯟꯗꯣꯡ ꯄꯥꯝꯕꯤ ꯑꯃ ꯍꯧꯔꯛꯂꯒ ꯐꯧ 100, 200, 300, 400, 500 ꯃꯍꯩ ꯄꯥꯟꯕꯒꯨꯝꯅ, ꯑꯩꯈꯣꯏꯅ ꯄꯤꯕ ꯃꯇꯝꯗ ꯃꯥꯅ ꯅꯤꯛꯁꯤꯟꯗꯨꯅ ꯄꯥꯊꯗꯨꯅ ꯊꯕꯥꯛꯀꯤ ꯈꯥꯎꯗ ꯍꯩꯊꯕꯤꯅꯅꯕꯒꯤꯅꯤ꯫ ꯄꯤꯌꯨ꯫ ꯑꯍꯨꯝꯁꯨꯕ ꯄꯣꯏꯟꯠ, ꯀꯔꯤꯒꯤ ꯄꯤꯗꯣꯏꯅꯣ? ꯈ꯭ꯔꯤꯁꯇꯤꯌꯥꯟ ꯑꯣꯏꯕ ꯃꯇꯝꯗ ꯄꯤꯊꯣꯛꯄ ꯌꯥꯎꯗ꯭ꯔꯕꯗꯤ ꯀꯩꯗꯧꯉꯩꯗꯁꯨ ꯆꯥꯎ ꯍꯦꯟꯗ꯭ꯔꯕ ꯑꯉꯥꯡꯒꯨꯝꯅ, ꯄꯣꯛꯇꯤ ꯄꯣꯛꯑꯒ ꯆꯥꯎꯗ꯭ꯔꯕ ꯑꯉꯥꯡꯅꯤ, ꯄꯔꯐꯦꯛ ꯑꯣꯏꯔꯣꯏ꯫ ꯃꯔꯝ ꯑꯗꯨꯅ ꯄꯤꯌꯨ ꯍꯥꯏꯕꯒꯤ ꯄꯣꯏꯟꯠꯁꯦ ꯄꯔꯐꯦꯛ ꯑꯣꯏꯅꯕꯅꯤ꯫ ꯏꯕꯨꯡꯉꯣ ꯖꯤꯁꯨꯅ ꯍꯥꯏ, "ꯁꯔꯒꯒꯤ ꯅꯄꯥꯅ ꯃꯄꯨꯡ ꯐꯥꯕꯒꯨꯝ ꯅꯈꯣꯏꯁꯨ ꯃꯄꯨꯡ ꯐꯥꯒꯗꯕꯅꯤ"꯫ ꯃꯥꯊꯤ ꯄꯟꯗꯨꯞ 5 ꯄꯗ 48꯫ ꯄꯔꯐꯦꯛ, ꯃꯄꯨꯡ ꯐꯥꯕ ꯍꯥꯏꯕꯁꯦ ꯄꯤꯊꯣꯛꯄ ꯃꯇꯝ ꯈꯛꯇꯗ ꯑꯣꯏꯔꯛꯀꯅꯤ ꯍꯥꯏꯗꯨꯅ ꯃꯥꯊꯤ ꯄꯟꯗꯨꯞ 19 ꯄꯗ 16ꯇꯒꯤ 22ꯗ ꯃꯌꯦꯛ ꯁꯦꯡꯅ ꯄ꯭ꯔꯚꯨꯅ ꯇꯝꯕꯤ꯫ ꯀꯔꯝꯍꯥꯏꯅ ꯄꯤꯊꯣꯛꯑꯒ ꯃꯄꯨꯡ ꯐꯥꯅꯤ? ꯀꯗꯥꯏꯗ ꯄ꯭ꯔꯚꯨꯅ ꯍꯥꯏꯈꯤ? ꯏꯅꯥꯛ ꯈꯨꯟꯕ ꯅꯍꯥ ꯑꯃ ꯄ꯭ꯔꯚꯨ ꯖꯤꯁꯨꯅ ꯃꯉꯣꯟꯗ ꯍꯥꯏꯈꯤ, "ꯅꯪꯅ ꯀꯔꯤꯒꯨꯝꯕ ꯍꯤꯡꯕ ꯑꯗꯨꯗ ꯆꯪꯅꯤꯡꯂꯕꯗꯤ ꯌꯥꯊꯪꯁꯤꯡ ꯑꯗꯨ ꯉꯥꯛꯎ"꯫ ꯅꯍꯥ ꯑꯗꯨꯅ ꯈꯨꯝꯃꯤ, "ꯑꯩꯅ ꯑꯉꯥꯡ ꯑꯣꯏꯔꯤꯉꯩꯗꯒꯤ ꯉꯥꯛꯆꯔꯛꯏ, ꯏꯕꯨꯡꯉꯣ"꯫ ꯑꯗꯨꯗꯒꯤ ꯏꯕꯨꯡꯉꯣ ꯖꯤꯁꯨꯅ ꯍꯥꯏ, "ꯍꯣꯏ, ꯅꯪꯅ ꯉꯥꯛꯑꯦ, ꯐꯔꯦ꯫ ꯑꯗꯨꯕꯨ if you want to be perfect, ꯅꯪꯅ ꯃꯄꯨꯡ ꯐꯥꯕ ꯑꯣꯏꯅꯤꯡꯂꯕꯗꯤ ꯅꯪꯒꯤ ꯂꯩꯖꯕꯁꯤꯡꯗꯣ ꯂꯥꯏꯔꯕꯗ ꯄꯤꯊꯣꯛꯎ꯫ ꯑꯗꯨꯒꯅꯦ, ꯁꯔꯒꯗ ꯅꯪꯒꯤ ꯂꯟ ꯂꯩꯒꯅꯤ꯫ ꯑꯗꯨꯒ ꯂꯥꯛꯇꯨꯅ ꯑꯗꯨꯗꯒꯤ ꯏꯇꯨꯡ ꯏꯜꯂꯨ"꯫ If you want to be perfect, ꯅꯪꯅ ꯃꯄꯨꯡ ꯐꯥꯅꯤꯡꯂꯕꯗꯤ ꯒꯤꯚ, ꯄꯤꯊꯣꯛꯎ꯫ ꯄꯔꯐꯦꯛ, ꯃꯄꯨꯡ ꯐꯥꯕ ꯍꯥꯏꯕꯁꯦ ꯅꯪꯅ ꯄꯥꯝꯂꯕꯗꯤ ꯄꯤꯌꯨ ꯍꯥꯏꯕꯁꯤꯅꯤ꯫ ꯑꯗꯨꯅꯅꯤ ꯏꯕꯨꯡꯉꯣꯅ ꯄꯤꯕ ꯍꯥꯏꯕꯁꯦ ꯃꯥꯒꯤ ꯇꯨꯡ ꯏꯟꯕ ꯃꯤꯁꯤꯡꯗ ꯇꯝꯕꯤꯔꯤꯕꯁꯦ꯫ ꯑꯗꯨꯕꯨ ꯃꯔꯨꯞꯁꯤꯡ, ꯅꯍꯥ ꯑꯗꯨꯗꯤ ꯃꯥꯒꯤ ꯂꯟ ꯊꯨꯝ ꯑꯗꯣ ꯗꯦꯗ ꯁꯤꯒꯨꯝꯅ ꯊꯥꯗꯣꯛꯄ ꯉꯝꯈꯤꯗꯦ꯫ ꯗꯦꯗ ꯁꯤꯅ ꯂꯧꯁꯤꯜꯂꯒ ꯄꯤꯊꯣꯛꯇꯦꯗꯅ ꯊꯨꯝꯍꯤꯒꯤ ꯄꯥꯠꯅ꯫ ꯏꯅꯥꯛ ꯈꯨꯟꯕ ꯅꯍꯥ ꯑꯗꯨꯁꯨ ꯊꯥꯗꯣꯛꯄ ꯉꯝꯗꯦ꯫ ꯄꯥꯏꯒꯗꯕ ꯖꯤꯁꯨꯕꯨ, ꯏꯁꯣꯔꯒꯤ ꯃꯆꯥꯕꯨ, ꯇ꯭ꯔꯨꯊ ꯑꯦꯟ ꯒ꯭ꯔꯦꯁ, ꯊꯧꯖꯥꯜ ꯑꯃꯁꯨꯡ ꯑꯆꯨꯝꯕꯅ ꯊꯜꯂꯕ ꯖꯤꯁꯨꯕꯨ ꯃꯍꯥꯛꯅ ꯊꯥꯗꯣꯛꯂꯒ ꯃꯅꯤꯜ ꯑꯣꯟꯈ꯭ꯔꯒꯗꯕ ꯂꯟ ꯊꯨꯝ ꯑꯗꯣ ꯃꯥꯅ ꯄꯥꯏꯍꯧꯈꯤ, ꯃꯔꯨꯞꯁꯤꯡ꯫ ꯃꯗꯨꯒꯤ ꯄꯣꯠꯂꯣꯏꯗꯤ ꯃꯍꯥꯛꯁꯨ ꯗꯦꯗ ꯁꯤ, ꯊꯨꯝꯍꯤꯒꯤ ꯄꯥꯠ ꯑꯣꯏꯔꯒ ꯁꯤꯕꯅꯤ꯫ ꯏꯕꯨꯡꯉꯣꯅ ꯍꯥꯏ, ꯑꯗꯨꯒꯤ ꯃꯇꯨꯡ ꯇꯥꯔꯛꯄꯗ, "ꯀꯅꯥꯒꯨꯝꯕꯅ ꯃꯥꯒꯤ ꯑꯔꯩꯕ ꯄꯨꯝꯅꯃꯛ ꯊꯥꯗꯣꯛꯇ꯭ꯔꯕꯗꯤ ꯃꯍꯥꯛ ꯑꯩꯒꯤ ꯁꯦꯕꯣꯛ ꯑꯣꯏꯕ ꯉꯝꯂꯣꯏ"꯫ ꯂꯨꯛ 14ꯒꯤ 33꯫ ꯑꯗꯨꯕꯨ ꯀꯅꯥꯒꯨꯝꯕꯅ ꯄꯨꯝꯅꯃꯛ ꯑꯗꯨ ꯊꯥꯗꯣꯛꯂꯕꯗꯤ ꯃꯥꯅ ꯍꯧꯖꯤꯛꯀꯤ ꯃꯇꯝꯗ ꯁꯔꯨꯛ 100 ꯍꯦꯟꯅ ꯐꯪꯒꯅꯤ꯫ ꯑꯗꯨꯒ ꯂꯥꯛꯀꯗꯕ ꯃꯇꯝꯗ ꯂꯣꯝꯕ ꯅꯥꯏꯗꯕ ꯍꯤꯡꯕ ꯐꯪꯒꯅꯤ꯫ ꯃꯥꯔꯛ 10ꯒꯤ 30꯫ ꯑꯩꯈꯣꯏꯅ ꯈꯨꯗꯤꯡꯃꯛ ꯑꯁꯦ ꯉꯝꯖꯕ ꯈꯔꯗꯤ ꯁꯣꯏꯗꯅ ꯃꯤꯁꯤꯡ ꯑꯁꯤꯗ ꯈꯔ ꯈꯔꯗꯤ ꯁꯔꯨꯛ ꯌꯥꯕ ꯑꯁꯦ ꯏꯕꯨꯡꯉꯣꯒꯤ ꯌꯥꯊꯪ ꯑꯁꯦ ꯑꯩꯈꯣꯏꯅ ꯉꯁꯤꯒꯤ ꯅꯤꯡꯁꯤꯡꯁꯤ, ꯃꯔꯨꯞꯁꯤꯡ꯫ ꯀꯔꯤꯒꯨꯝꯕ ꯑꯩꯈꯣꯏꯅ ꯄꯤꯊꯣꯛꯄ ꯃꯇꯝꯗ ꯃꯤꯁꯛ ꯃꯤꯃꯥꯏ ꯌꯦꯡꯉꯒ ꯑꯇꯣꯟꯕ ꯂꯥꯛꯑꯒꯅ ꯍꯦꯛꯇ ꯑꯔꯩꯕ ꯑꯃ ꯁꯦꯠ ꯄꯤꯕ, ꯈꯔ ꯑꯃꯨꯛ ꯃꯤ ꯃꯥꯟꯕ ꯂꯥꯏꯔꯕ ꯂꯥꯛꯑꯒꯅ ꯈꯔ ꯍꯦꯟꯅ ꯐꯕ ꯄꯤꯕ, ꯃꯁꯤꯗꯤ ꯇꯧꯕꯤꯒꯅꯨ꯫ ꯃꯁꯤ ꯏꯁꯣꯔꯒꯤ ꯑꯅꯤꯡꯕ ꯅꯠꯇꯦ꯫ ꯃꯁꯤꯒꯤ ꯃꯇꯥꯡꯗ ꯑꯩ ꯋꯥꯔꯤ ꯑꯃꯇꯪ ꯄꯥꯟꯗꯝ ꯑꯣꯏꯅ ꯍꯥꯞꯆꯤꯟꯖꯒꯦ꯫ ꯅꯣꯡꯃ ꯂꯥꯏꯔꯕ ꯆꯥꯛꯅꯤꯕ ꯑꯃꯅ ꯏꯅꯥꯛ ꯈꯨꯟꯕ ꯈ꯭ꯔꯤꯁꯇꯥꯟ ꯑꯃꯒꯤ ꯌꯨꯝꯗ ꯆꯥꯅꯕ ꯈꯔ ꯅꯤꯖꯔꯝꯃꯤ꯫ ꯏꯅꯥꯛ ꯈꯨꯟꯕ ꯈ꯭ꯔꯤꯁꯇꯥꯟ ꯑꯗꯨꯅ "ꯂꯥꯛꯑꯣ, ꯂꯥꯛꯑꯣ, ꯈꯔ ꯄꯤꯒꯦ" ꯍꯥꯏꯗꯨꯅ ꯃꯅꯤꯡ ꯊꯣꯡꯂꯣꯝꯗ ꯄꯨꯁꯟꯕꯤꯔꯒ ꯑꯃꯣꯠꯄ ꯀꯥ ꯑꯃꯒꯤ ꯂꯩꯃꯥꯏꯗ ꯐꯝꯍꯜꯂꯝꯃꯤ꯫ ꯃꯈꯣꯏꯅ ꯆꯥꯕꯒꯤ ꯂꯦꯝꯍꯧꯕ ꯑꯏꯪꯕ ꯆꯤꯟꯖꯥꯛ ꯑꯗꯨꯒ ꯏꯁꯤꯡꯒ ꯄꯨꯊꯣꯛꯑꯒ ꯊꯝꯕꯤꯔꯝꯃꯤ꯫ ꯆꯥꯔꯝꯗꯥꯏꯗ "ꯄ꯭ꯔꯊꯅꯥ ꯇꯧꯕꯤꯒꯦ, ꯉꯥꯏꯈꯣ, ꯑꯩ ꯈ꯭ꯔꯤꯁꯇꯤꯌꯥꯟꯅꯤ" ꯍꯥꯏꯅ ꯄ꯭ꯔꯊꯅꯥ ꯇꯧꯕꯤꯒꯦ ꯍꯥꯏꯔꯛꯄꯗ ꯚꯤꯈꯥꯔꯤꯅ ꯍꯔꯥꯎꯅ "ꯇꯧꯕꯤꯌꯨ" ꯍꯥꯏꯈꯤ꯫ ꯈ꯭ꯔꯤꯁꯇꯥꯟ ꯑꯗꯨꯅ ꯍꯥꯏ, "ꯑꯩꯅ ꯍꯥꯏꯕ ꯍꯥꯏꯕꯁꯤ ꯅꯪ ꯈꯨꯝꯒꯗꯕꯅꯤꯀꯣ?" "ꯍꯣꯏ" ꯍꯥꯏꯗꯅ ꯄ꯭ꯔꯊꯅꯥ ꯍꯧꯔꯦ꯫ "ꯁꯔꯒꯗ ꯂꯩꯕ ꯑꯩꯈꯣꯏꯒꯤ ꯏꯄꯥ ꯏꯁꯣꯔ꯫" ꯚꯤꯈꯥꯔꯤ ꯑꯗꯨꯅ ꯈꯨꯝꯃꯛꯏ, "ꯁꯔꯒꯗ ꯂꯩꯕ ꯃꯥꯒꯤ ꯏꯄꯥ ꯏꯁꯣꯔ꯫" ꯌꯨꯝꯕꯨꯅ ꯁꯥꯎꯏ, "ꯀꯔꯤꯅꯣ ꯑꯩꯅ ꯍꯥꯏꯕꯁꯦ ꯍꯥꯏꯌꯨ ꯍꯥꯏꯔꯒ ꯅꯪꯅ ꯀꯔꯤ ꯈꯨꯝꯃꯤꯅꯣ? ꯍꯟꯗꯛ ꯆꯨꯝꯅ ꯈꯨꯝꯃꯨꯀꯣ꯫ ꯁꯔꯒꯗ ꯂꯩꯕ ꯑꯩꯈꯣꯏꯒꯤ ꯏꯄꯥ ꯏꯁꯣꯔ꯫" ꯚꯤꯈꯥꯔꯤꯅ ꯈꯨꯝꯃꯤ, "ꯁꯔꯒꯗ ꯂꯩꯕ ꯌꯨꯝꯕꯨ ꯑꯁꯤꯒꯤ ꯏꯁꯣꯔ꯫" ꯌꯨꯝꯕꯨ ꯌꯥꯝ ꯁꯥꯎꯔꯦ, "ꯀꯔꯤꯒꯤꯅꯣ ꯅꯪꯅ ꯁꯨꯃꯥꯏꯅ ꯈꯨꯝꯃꯤꯁꯦ?" ꯃꯇꯝ ꯑꯗꯨꯗ ꯚꯤꯈꯥꯔꯤ ꯑꯗꯨꯅ ꯍꯥꯏꯔꯛꯏ, "ꯁꯥꯔ, ꯁꯥꯎꯕꯤꯒꯅꯨ꯫ ꯁꯔꯒꯗ ꯂꯩꯕ ꯏꯁꯣꯔꯗꯣ, ꯅꯪꯒꯤ ꯏꯁꯣꯔꯗꯣ, ꯑꯩꯈꯣꯏꯒꯤꯁꯨ ꯏꯁꯣꯔ, ꯑꯩꯒꯤꯁꯨ ꯏꯁꯣꯔ ꯑꯣꯏꯔꯝꯂꯕꯗꯤ ꯏꯕꯥ ꯑꯅꯤ ꯏꯆꯤꯜ ꯏꯅꯥꯎ ꯑꯣꯏꯔꯅꯤ꯫ ꯅꯪꯒꯤ ꯏꯁꯣꯔꯗꯣ ꯑꯩꯒꯤꯁꯨ ꯑꯣꯏꯔ ꯇꯥꯔꯗꯤ ꯏꯕꯥꯅꯤ ꯏꯆꯤꯜ ꯏꯅꯥꯎ ꯑꯣꯏꯔꯅꯤ꯫ ꯏꯆꯤꯜ ꯏꯅꯥꯎ ꯑꯣꯏꯔꯕꯗꯤ ꯅꯪꯅ ꯃꯅꯤꯡꯂꯣꯝꯗ ꯄꯨꯁꯜꯂꯒ ꯑꯃꯣꯠꯄ ꯂꯩꯃꯥꯏꯗꯁꯨ ꯐꯝꯍꯜꯂꯔꯣꯏ ꯅꯆꯤꯟ ꯅꯅꯥꯎꯗꯗꯤ꯫ ꯅꯪꯅ ꯂꯦꯝꯍꯧꯕ ꯑꯏꯪꯕ ꯆꯤꯟꯖꯥꯛꯁꯨ ꯄꯨꯊꯣꯛꯑ ꯄꯤꯖꯔꯔꯣꯏ꯫ ꯑꯗꯨꯒꯤ ꯃꯍꯨꯠꯇ ꯑꯩꯕꯨ ꯆꯪꯉꯣ ꯆꯪꯉꯣ ꯍꯥꯏꯅ ꯃꯃꯥꯡ ꯊꯣꯡꯗ ꯄꯨꯁꯟꯕꯤꯔꯒ ꯅꯪꯒꯤ ꯑꯅꯥꯟꯕ ꯗꯥꯏꯅꯤꯡ ꯇꯦꯕꯜꯗ ꯐꯝꯍꯟꯕꯤꯔꯅꯤ꯫ ꯅꯪꯒꯤ ꯏꯃꯨꯡꯅ ꯂꯥꯛꯑꯣ, ꯑꯩꯒꯤ ꯏꯆꯤꯜ ꯏꯅꯥꯎ ꯂꯥꯛꯑꯦ ꯍꯥꯏꯗꯨꯅ ꯍꯥꯎꯕ ꯆꯥꯛ ꯏꯟꯁꯥꯡ ꯂꯟꯆ ꯁꯦꯝꯕꯤꯔꯒ ꯊꯣꯡꯉꯒ ꯑꯩꯉꯣꯟꯗ ꯄꯤꯖꯕꯤꯔꯝꯒꯅꯤ꯫ ꯅꯪꯒꯤ ꯏꯁꯣꯔꯗꯨꯅ ꯑꯩꯒꯤ ꯏꯁꯣꯔꯁꯤꯒ ꯃꯔꯤ ꯂꯩꯅꯗꯕ ꯃꯔꯝꯅ, ꯑꯩꯁꯦ ꯅꯪꯅ ꯅꯤꯡꯉꯤꯕ ꯏꯁꯣꯔꯗꯨꯅ ꯑꯩꯕꯨꯁꯨ ꯁꯦꯝꯕꯤꯕ ꯑꯣꯏꯗꯕ ꯃꯔꯝꯅ ꯑꯩꯅ ꯅꯪꯒꯤ ꯏꯁꯣꯔ ꯍꯥꯏꯖꯕꯅꯤ" ꯍꯥꯏꯅ ꯈꯨꯝꯂꯝꯃꯤ꯫ ꯃꯗꯨꯗ ꯏꯅꯥꯛ ꯈꯨꯟꯕ ꯅꯨꯄꯥꯗꯣ ꯒ꯭ꯌꯥꯟ ꯇꯥꯔꯛꯑꯦ, ꯏꯆꯤꯜ ꯏꯅꯥꯎꯁꯤꯡ꯫ ꯃꯥꯒꯤ ꯋꯥꯍꯩꯗꯣ ꯇꯥꯕꯗ ꯋꯥꯈꯜ ꯇꯥꯔꯛꯑꯦ, ꯉꯁꯤ ꯑꯩꯅ ꯎꯠꯂꯤꯕ ꯕꯦꯕꯥꯔ ꯑꯁꯦ ꯁꯣꯏꯔꯦꯗꯅ꯫ ꯑꯣ, ꯑꯩꯅ ꯉꯁꯤ ꯚꯤꯈꯥꯔꯤ ꯑꯁꯤꯗ ꯎꯠꯂꯤꯕ ꯗꯤꯁꯤꯄ꯭ꯂꯤꯟ ꯑꯁꯦ ꯏꯁꯣꯔꯗꯅꯤ, ꯄ꯭ꯔꯚꯨ ꯖꯤꯁꯨꯗꯅꯤꯀꯣ꯫ ꯀꯅꯥꯒꯨꯝꯕ ꯑꯃꯗ ꯅꯈꯣꯏꯅ ꯄꯤꯕꯗꯣ ꯑꯩꯉꯣꯟꯗꯅꯤꯀꯣ ꯍꯥꯏ꯫ ꯑꯩꯅ ꯉꯁꯤ ꯏꯕꯨꯡꯉꯣꯗ ꯎꯠꯂꯤꯕ ꯕꯦꯕꯥꯔ ꯑꯁꯤ ꯆꯨꯝꯗ꯭ꯔꯦ ꯍꯥꯏꯕ ꯈꯪꯗꯨꯅ ꯃꯥ ꯄꯨꯛꯅꯤꯡ ꯍꯣꯡꯖꯈꯤ, ꯁꯦꯝꯗꯣꯛꯆꯈꯤ꯫ ꯑꯩꯈꯣꯏꯅ ꯄꯤꯕ ꯃꯇꯝꯗ ꯑꯩꯈꯣꯏꯅ ꯁꯤꯖꯤꯟꯅꯔꯝꯕ ꯄꯣꯠꯁꯤꯡ ꯑꯗꯣ ꯍꯦꯛꯇ ꯄꯤꯔꯣꯏꯗꯕꯅꯤ꯫ ꯐꯅ ꯌꯥꯝꯅ ꯑꯇꯣꯟꯕ ꯂꯥꯛꯂꯕꯁꯨ ꯑꯩꯅ ꯁꯤꯖꯤꯟꯅꯗꯗꯨꯅ ꯊꯝꯕ ꯄꯣꯠ ꯑꯃꯕꯨ ꯃꯣꯏꯗ ꯄꯤꯕꯤꯒꯦꯅ ꯍꯦꯛꯇ ꯄꯤꯕ ꯑꯁꯤꯗꯤ ꯈ꯭ꯔꯤꯁꯇꯥꯟꯅꯗꯤ ꯇꯧꯔꯣꯏꯗꯕꯅꯤ꯫ ꯃꯗꯨ ꯑꯩꯅꯁꯨ ꯌꯥꯗꯦ, ꯑꯍꯧꯕꯗꯒꯤ ꯇꯧꯔꯛꯇꯦ ꯑꯩꯗꯤ꯫ ꯑꯩꯒꯤ ꯕꯦꯁ, ꯈ꯭ꯋꯥꯏꯗꯒꯤ ꯐꯕꯗꯣ ꯄꯤꯅꯤ, ꯄꯤꯗ꯭ꯔꯗꯤ ꯂꯩꯇꯦ, ꯑꯩ ꯄꯤꯔꯣꯏ꯫ ꯇꯧꯕ ꯌꯥꯕ ꯑꯃꯗꯤ ꯂꯩ꯫ ꯑꯩꯒꯤ ꯈ꯭ꯋꯥꯏꯗꯒꯤ ꯐꯕꯗꯣ ꯄꯨꯊꯣꯛꯑꯒ ꯑꯐꯕ ꯑꯃ ꯄꯤꯕꯤꯔꯕ ꯃꯇꯨꯡꯗ, ꯅꯨꯡꯁꯤꯔꯕ ꯑꯩꯒꯤ ꯏꯆꯤꯜ ꯏꯅꯥꯎ, ꯑꯩꯈꯣꯏꯅ ꯁꯤꯖꯤꯟꯅꯔꯝꯕ ꯌꯥꯝꯅꯗꯤ ꯐꯔꯤꯕ, ꯍꯧꯖꯤꯛꯇꯤ ꯁꯤꯖꯤꯟꯅꯗ꯭ꯔꯕ ꯐꯤꯔꯣꯜ ꯑꯣꯏꯔꯁꯨ ꯄꯣꯠ ꯆꯩ ꯑꯣꯏꯔꯁꯨ ꯈꯔ ꯂꯩ꯫ ꯅꯍꯥꯛꯅ ꯄꯥꯝꯕꯤꯕ ꯑꯣꯏꯔꯕꯗꯤ, ꯀꯔꯤꯒꯨꯝꯕ ꯂꯥꯟꯅ ꯈꯟꯕꯤꯔꯣꯏꯗꯕ ꯑꯣꯏꯔꯕꯗꯤ, "ꯌꯦꯡꯕꯤꯒꯦꯔꯥ? ꯑꯄꯥꯝꯕ ꯃꯈꯩ ꯂꯧꯕꯤꯌꯨ" ꯍꯥꯏꯅ ꯍꯥꯏꯕꯗꯤ ꯑꯩꯈꯣꯏꯅ ꯌꯥꯏ꯫ ꯍꯦꯛꯇ ꯑꯩꯈꯣꯏꯅ ꯁꯤꯖꯤꯟꯅꯗ꯭ꯔꯕ ꯄꯣꯠ ꯈꯔ ꯄꯤꯕꯤꯕ ꯍꯥꯏꯕꯁꯦ ꯃꯥ ꯍꯔꯥꯎꯈꯤꯕꯗꯤ ꯌꯥꯏ, ꯖꯤꯁꯨꯅ ꯌꯥꯗꯦ, ꯑꯗꯨ ꯑꯩꯈꯣꯏꯅ ꯇꯧꯔꯣꯏꯗꯕ ꯊꯕꯛꯅꯤ꯫ ꯕꯥꯏꯕꯜꯗ ꯄꯨꯛꯅꯤꯡ ꯍꯦꯛ ꯍꯣꯡꯕ ꯃꯤꯀꯨꯞꯇ ꯈ꯭ꯋꯥꯏꯗꯒꯤ ꯐꯖꯕ ꯄꯣꯠ ꯑꯗꯨ ꯄꯤꯊꯣꯛꯄ, ꯑꯁꯨꯛꯀꯤ ꯃꯇꯤꯛ ꯄꯥꯋꯔꯐꯨꯜ ꯒꯤꯚꯔ, ꯄꯥꯋꯔꯐꯨꯜ ꯄ꯭ꯔꯖꯦꯟꯇꯔ ꯑꯃ ꯍꯥꯏꯌꯨ ꯍꯥꯏꯔꯕꯗꯤ ꯖꯀꯥꯌꯥꯅꯤ꯫ ꯃꯥꯅ ꯎꯗ꯭ꯔꯤꯕ ꯖꯤꯁꯨ ꯈ꯭ꯔꯤꯁꯇ ꯑꯗꯣ ꯍꯦꯛ ꯊꯥꯖꯕ ꯃꯤꯀꯨꯞꯇ ꯃꯍꯥꯛꯅ ꯈꯨꯗꯛꯇ ꯄꯨꯛꯅꯤꯡ ꯍꯣꯡꯕꯗ ꯄꯤꯊꯣꯛꯄꯒꯤ ꯋꯥꯔꯦꯞ ꯑꯅꯤ ꯃꯥꯅ ꯁꯦꯝꯃꯤ꯫ ꯅꯝꯕꯔ 1, ꯃꯇꯣꯝꯇ ꯁꯦꯝꯖꯕ ꯋꯥꯔꯦꯞꯅꯤ, ꯍꯪꯁꯨ ꯍꯪꯗꯦ, ꯇꯥꯟꯅꯔꯨꯗꯦ꯫ ꯃꯥꯒꯤ ꯑꯔꯩꯕ ꯇꯪꯈꯥꯏ ꯂꯥꯏꯔꯕꯁꯤꯡꯗ ꯄꯤꯊꯣꯛꯄ꯫ ꯅꯝꯕꯔ 2, ꯂꯥꯟꯅ ꯃꯥꯅ ꯂꯧꯈꯤꯕ ꯗꯦꯗ ꯁꯤꯒꯨꯝꯅ ꯄꯪꯂꯧꯗ ꯂꯧꯁꯤꯜꯂ ꯄꯩꯁꯟ ꯊꯝꯃꯤꯕ ꯂꯟꯁꯤꯡꯗꯣ ꯁꯔꯨꯛ ꯃꯔꯤ ꯃꯔꯤ ꯍꯥꯞꯄꯒ ꯍꯟꯕꯤꯕ꯫ ꯃꯁꯦ ꯃꯥꯅ ꯈꯨꯗꯛꯇ ꯊꯕꯛ ꯑꯣꯏꯅ ꯇꯧꯕ ꯍꯧꯈꯤ꯫ ꯍꯌꯦꯡ ꯉꯥꯏꯈꯤꯗꯦ, ꯈꯨꯗꯛꯇ ꯄꯥꯡꯊꯣꯛꯄ ꯍꯧꯈꯤ꯫ ꯃꯗꯨꯒꯤ ꯊꯕꯛ ꯑꯗꯣ ꯃꯥꯅ ꯏꯕꯨꯡꯉꯣ ꯖꯤꯁꯨ ꯈ꯭ꯔꯤꯁꯇ ꯑꯃꯨꯛꯇꯪ ꯎꯅꯖꯕ ꯐꯪꯂꯕꯗꯤ ꯅꯨꯡꯉꯥꯏꯅꯤꯗ ꯈꯜꯂꯤ꯫ ꯃꯥꯅ ꯈꯟꯗꯤ ꯈꯜꯂꯤ, "ꯃꯄꯣꯛꯁꯤꯗ ꯑꯩꯅ ꯃꯥꯕꯨ ꯎꯅꯗꯧꯗꯤ ꯃꯥꯟꯗ꯭ꯔꯦ" ꯍꯥꯏꯅ꯫ ꯑꯗꯨꯕꯨ ꯃꯥꯒꯤ ꯄꯤꯊꯣꯛꯄ, ꯆꯨꯝꯅ ꯄꯨꯛꯅꯤꯡ ꯍꯣꯡꯕꯗ ꯎꯔꯗꯨꯅ ꯖꯦꯔꯨꯁꯥꯂꯦꯝꯗꯒꯤ ꯏꯕꯨꯡꯉꯣ ꯖꯤꯁꯨ ꯈ꯭ꯔꯤꯁꯇꯅ ꯃꯥꯕꯨ ꯎꯅꯕ ꯖꯦꯔꯨꯁꯥꯂꯦꯝꯗ, ꯖꯦꯔꯤꯀꯣꯗ ꯂꯥꯛꯈꯤ꯫ ꯑꯗꯨꯒ ꯃꯥꯅ ꯎꯊꯛꯇ ꯃꯥꯕꯨ ꯌꯦꯡꯖꯅꯕ ꯀꯥꯔꯤꯕ ꯃꯔꯦꯞ ꯅꯦꯝꯕ ꯖꯀꯥꯌꯥꯕꯨ, "ꯖꯀꯥꯌꯥ, ꯀꯨꯝꯊꯔꯛꯑꯣ, ꯌꯥꯝ ꯊꯨꯅ ꯀꯨꯝꯊꯔꯛꯑꯣ, ꯉꯁꯤꯗꯤ ꯑꯩ ꯅꯪꯒꯤ ꯌꯨꯝꯗ ꯊꯨꯡꯕ ꯇꯥꯔꯦ" ꯍꯥꯏꯗꯨꯅ ꯃꯥꯅ ꯍꯥꯏꯕꯤꯈꯤ꯫ ꯍꯔꯥꯎꯕꯒꯤ ꯉꯝꯈꯩ ꯂꯩꯈꯤꯗꯦ꯫ ꯌꯨꯝ ꯌꯧꯔꯕ ꯀꯥꯟꯗ ꯖꯀꯥꯌꯥꯅ ꯏꯕꯨꯡꯉꯣꯗ ꯍꯥꯏ, "ꯏꯕꯨꯡꯉꯣ, ꯑꯩ ꯖꯤꯁꯨ ꯅꯪꯕꯨ ꯌꯥꯝ ꯊꯥꯖꯩ, ꯑꯩ ꯅꯪꯕꯨ ꯌꯥꯝ ꯅꯨꯡꯁꯤꯌꯦ, ꯑꯩꯗꯤ ꯅꯪꯁꯦ ꯌꯥꯝ ꯅꯤꯡꯖꯩ" ꯁꯨꯡꯍꯥꯏ ꯍꯥꯏꯈꯤꯗꯦ꯫ ꯃꯥꯅ ꯊꯥꯖꯩ ꯍꯥꯏꯅ ꯆꯤꯟꯅ ꯁꯥꯈꯤ ꯄꯤꯕꯒꯤ ꯃꯍꯨꯠꯇ ꯊꯥꯖꯕꯒꯤ ꯊꯕꯛ, ꯊꯥꯖꯕ ꯑꯃꯁꯨꯡ ꯃꯥꯒꯤ ꯊꯕꯛ ꯑꯗꯨ ꯈꯛꯇꯪ ꯎꯠꯈꯤ꯫ ꯃꯥꯅ ꯍꯥꯏ, "ꯏꯕꯨꯡꯉꯣ, ꯑꯩꯒꯤ ꯂꯩꯖꯕ ꯇꯪꯈꯥꯏ ꯂꯥꯏꯔꯕꯗ ꯑꯩꯅ ꯂꯣꯏ ꯄꯤꯊꯣꯛꯈ꯭ꯔꯦ, ꯅꯪꯕꯨ ꯈꯪꯕ ꯃꯤꯀꯨꯞꯇ꯫ ꯀꯅꯥꯒꯨꯝꯕꯗꯒꯤ ꯑꯩꯅ ꯅꯝ ꯅꯝꯗꯨꯅ ꯑꯩꯅ ꯗꯦꯗ ꯁꯤꯒꯨꯝꯅ ꯂꯧꯁꯤꯟꯈꯤꯕ, ꯄꯩꯁꯤꯟꯈꯤꯕ ꯈꯨꯗꯤꯡꯃꯛꯇꯣ ꯑꯩ ꯄꯨꯛꯅꯤꯡ ꯍꯣꯡꯕ ꯃꯤꯀꯨꯞꯇ ꯁꯔꯨꯛ ꯃꯔꯤ ꯂꯣꯏꯅ ꯑꯩꯅ ꯍꯟꯕꯤ" ꯍꯥꯏꯅ ꯍꯥꯏꯔꯝꯃꯤ꯫ ꯃꯇꯝ ꯑꯗꯨꯗ ꯏꯕꯨꯡꯉꯣ ꯖꯤꯁꯨꯅ ꯍꯥꯏ, "ꯉꯁꯤ ꯏꯃꯨꯡ ꯑꯁꯤꯗ ꯑꯔꯥꯟ ꯈꯨꯕꯝ ꯂꯥꯛꯂꯦ꯫ ꯃꯤ ꯑꯁꯤꯁꯨ ꯑꯕ꯭ꯔꯥꯍꯝꯒꯤ ꯃꯆꯥꯅꯤꯄꯥꯅꯤ꯫ ꯑꯩꯅ ꯃꯥꯡꯈ꯭ꯔꯕ ꯑꯗꯨꯕꯨ ꯊꯤꯕ ꯂꯥꯛꯂꯦ" ꯍꯥꯏꯅ ꯍꯥꯏꯕꯤ꯫ ꯂꯨꯛ 9ꯒꯤ 19ꯒꯤ 1ꯗꯩꯅ 10 ꯐꯥꯎꯕꯗ ꯎꯕ ꯐꯪꯉꯤ꯫ ꯃꯁꯤꯗꯒꯤ ꯑꯩꯈꯣꯏꯅ ꯈꯪꯉꯤ ꯃꯗꯨꯗꯤ ꯂꯧꯁꯤꯟꯕꯇꯅ ꯁꯔꯨꯛ ꯑꯣꯏꯔꯝꯕ ꯃꯤ ꯈꯨꯗꯤꯡꯃꯛ ꯆꯨꯝꯅ ꯄꯨꯛꯅꯤꯡ ꯍꯣꯡꯕ ꯃꯇꯝꯗ ꯄꯤꯊꯣꯛꯄꯅ ꯍꯧꯏ, ꯃꯔꯨꯞꯁꯤꯡ꯫ Zacchaeus demonstrated his inner change by outward action. ꯃꯥꯒꯤ ꯃꯅꯨꯡꯗ ꯄꯨꯛꯅꯤꯡ ꯍꯣꯡꯉꯦ ꯍꯥꯏꯕꯗꯨ ꯃꯄꯥꯟꯒꯤ ꯊꯕꯛ ꯑꯗꯨꯅ ꯃꯤꯁꯤꯡꯗ ꯄ꯭ꯔꯚꯨꯗ ꯃꯥꯅ ꯁꯥꯈꯤ ꯄꯤ꯫ ꯖꯀꯥꯌꯥꯅ ꯄꯨꯛꯅꯤꯡ ꯍꯣꯡꯗ꯭ꯔꯤꯉꯩꯗ ꯂꯧꯁꯤꯟꯕ ꯈꯛꯇꯅ ꯃꯁꯔꯨꯛꯅꯤ꯫ ꯄꯤꯊꯣꯛꯄ ꯍꯥꯏꯕꯗꯣ ꯂꯩꯇꯦ꯫ ꯗꯦꯗ ꯁꯤ ꯑꯣꯏꯔꯝꯃꯤ꯫ ꯄꯨꯛꯅꯤꯡ ꯍꯣꯡꯕ ꯃꯤꯀꯨꯞꯇꯗꯤ ꯇꯪꯈꯥꯏ ꯄꯤꯊꯣꯛꯂꯒ ꯁꯔꯨꯛ ꯃꯔꯤ ꯍꯟꯕꯤꯗꯨꯅ ꯁꯤ ꯑꯣꯐ ꯒꯦꯂꯤꯂꯤꯒꯤ ꯅꯦꯆꯔ ꯑꯗꯣ ꯆꯞ ꯆꯥꯅ ꯃꯥ ꯑꯣꯏꯈꯤ, ꯐ꯭ꯔꯦꯁ ꯑꯣꯏꯈꯤ, ꯑꯔꯥꯟ ꯈꯨꯕꯝ ꯐꯪꯈꯤ, ꯌꯨꯝꯗ ꯖꯤꯁꯨ ꯂꯥꯛꯈꯤ, ꯑꯃꯁꯨꯡ ꯃꯍꯥꯛꯁꯨ ꯑꯕ꯭ꯔꯥꯍꯝꯒꯤ ꯃꯆꯥꯅꯤ ꯂꯥꯎꯊꯣꯛꯄꯤ, "ꯅꯪꯒꯤ ꯌꯨꯝꯗ ꯑꯩ ꯉꯁꯤ ꯂꯩꯅꯤ" ꯍꯥꯏꯈꯤ꯫ ꯃꯔꯨꯞꯁꯤꯡ, ꯀꯌꯥꯒꯤ ꯃꯇꯤꯛ ꯐꯖꯈ꯭ꯔꯕꯅꯣ! ꯍꯥꯏꯔꯤꯕ ꯏꯕꯨꯡꯉꯣ ꯖꯤꯁꯨ ꯈ꯭ꯔꯤꯁꯇꯅ ꯖꯦꯔꯤꯀꯣꯗ ꯖꯀꯥꯌꯥꯁꯀꯤ ꯌꯨꯝꯗ ꯑꯍꯤꯡ ꯂꯦꯟꯕꯤꯔꯝꯂꯒ ꯅꯣꯡꯉꯥꯜꯂꯒ ꯍꯟꯈꯤꯕ ꯃꯇꯝꯗ, ꯂꯝꯕꯤꯗ ꯖꯦꯔꯤꯀꯣꯗꯩ ꯊꯣꯛꯂꯛꯄꯗ ꯃꯤꯠ ꯇꯥꯡꯂꯕ ꯕꯔꯇꯤꯃꯥꯌꯥꯁꯄꯨ ꯍꯤꯂꯤꯡ ꯇꯧꯕꯤꯔꯝꯃꯤ ꯍꯥꯏꯅ ꯃꯦꯛ ꯑꯥꯔꯊꯔꯅꯗꯤ ꯑꯁꯨꯃꯥꯏꯅ ꯐꯖꯅ ꯏꯗꯨꯅ ꯊꯝꯕꯤ꯫ ꯑꯔꯣꯏꯕꯗ ꯑꯃꯇꯪꯒ ꯑꯩ ꯄꯟꯖꯒꯦ꯫ ꯑꯩꯅ ꯃꯣꯏꯒꯤ ꯋꯥꯔꯤ ꯂꯤꯒꯗꯕꯗꯤ ꯅꯠꯇꯦ꯫ ꯀꯣꯔꯅꯦꯂꯤꯌꯁ, ꯏꯇꯥꯂꯤꯌꯥꯟ ꯕꯦꯟꯗꯀꯤ ꯂꯥꯟꯃꯤ 100ꯒꯤ ꯃꯄꯨ ꯀꯣꯔꯅꯦꯂꯤꯌꯁꯅꯤ꯫ ꯃꯍꯥꯛ ꯖꯤꯍꯨꯗꯤꯗꯤ ꯅꯠꯇꯦ, ꯔꯣꯃꯥꯟ ꯂꯥꯟꯃꯤ 100ꯒꯤ ꯃꯄꯨꯅꯤ꯫ ꯑꯗꯨꯕꯨ ꯃꯍꯥꯛ ꯑꯃꯁꯨꯡ ꯃꯥꯒꯤ ꯏꯃꯨꯡꯅ ꯔꯣꯃꯥꯟꯒꯤ ꯂꯥꯏ ꯃꯌꯥꯝ ꯑꯗꯨ ꯅꯤꯡꯕꯒꯤ ꯃꯍꯨꯠꯇ ꯑꯆꯨꯝꯕ ꯏꯖꯔꯦꯜꯒꯤ ꯃꯄꯨ ꯏꯕꯨꯡꯉꯣ ꯈꯛꯇꯕꯨ ꯈꯨꯔꯨꯝꯖꯩ꯫ ꯖꯤꯁꯨꯗꯤ ꯃꯥꯅ ꯁꯦꯡꯅ ꯈꯪꯗ꯭ꯔꯤ, ꯃꯍꯥꯛ ꯖꯤꯁꯨꯒꯤ ꯋꯥꯔꯤ ꯊꯣꯏꯅ ꯇꯥꯗ꯭ꯔꯤ꯫ ꯈꯪꯗꯤ ꯈꯪꯉꯤ, ꯁꯦꯡꯅ ꯈꯪꯗ꯭ꯔꯤ꯫ ꯃꯇꯝ ꯑꯗꯨꯗ ꯏꯖꯔꯦꯜꯒꯤ ꯃꯄꯨ ꯏꯕꯨꯡꯉꯣꯕꯨ ꯊꯋꯥꯏ ꯌꯥꯎꯅ ꯊꯤꯖꯕ ꯅꯤꯡꯖꯕ ꯃꯥꯒꯤ ꯄ꯭ꯔꯥꯊꯅꯥ, ꯍꯦꯛ ꯍꯧꯕ ꯃꯤꯀꯨꯞꯇ ꯄꯤꯅ ꯍꯩꯕ ꯑꯣꯏꯗꯨꯅ ꯖꯀꯥꯌꯥꯅ ꯃꯥꯒꯤ ꯂꯩꯖꯕ ꯇꯪꯈꯥꯏ ꯂꯥꯏꯔꯕꯗ ꯄꯤ꯫ ꯀꯣꯔꯅꯦꯂꯤꯌꯁꯅꯗꯤ ꯂꯤꯃꯤꯠ ꯊꯝꯗꯦ, ꯑꯟꯂꯤꯃꯤꯇꯦꯗꯇ ꯂꯩꯖꯕ ꯇꯦꯡꯅ ꯃꯥꯅ ꯂꯥꯏꯔꯕꯁꯤꯡꯗ ꯗꯥꯟ ꯇꯧꯊꯣꯛꯏ꯫ ꯍꯦꯕ꯭ꯔꯨ 11:6ꯇ, ꯏꯕꯨꯡꯉꯣꯅ ꯃꯥꯕꯨ ꯄꯨꯛꯅꯤꯡ ꯆꯪꯅ ꯊꯤꯖꯕ ꯃꯤꯁꯤꯡꯒꯤ ꯃꯐꯝꯗ ꯏꯕꯨꯡꯉꯣꯗꯤ ꯃꯅꯥ ꯄꯤꯕꯤꯕ ꯃꯄꯨꯅꯤ ꯍꯥꯏꯕ ꯑꯗꯣ ꯀꯣꯔꯅꯦꯂꯤꯌꯁꯇ ꯆꯞ ꯆꯥꯅ ꯊꯨꯡꯈꯤ꯫ ꯅꯣꯡꯃꯒꯤ 9ꯁꯨꯕ ꯄꯨꯡꯗ ꯃꯥꯒꯤ ꯚꯤꯖꯟ ꯑꯃꯗ ꯁꯔꯒꯗꯨꯠꯅ ꯍꯥꯏꯈꯤ, "ꯀꯣꯔꯅꯦꯂꯤꯌꯁ, ꯅꯪꯒꯤ ꯄ꯭ꯔꯊꯅꯥ ꯑꯃꯗꯤ ꯅꯪꯒꯤ ꯂꯥꯏꯔꯕꯗ ꯄꯤꯕ ꯗꯥꯟꯗꯣ ꯁꯔꯒ ꯌꯧꯔꯦ꯫ ꯆꯠꯂꯣ, ꯄꯤꯇꯔꯕꯨ ꯀꯧꯔꯨꯔꯣ꯫" ꯑꯗꯨꯗꯒꯤ ꯄꯤꯇꯔ ꯀꯧꯖꯈꯤ, ꯑꯗꯨꯒ ꯃꯍꯥꯛꯅ ꯍꯣꯂꯤ ꯁ꯭ꯄꯤꯔꯤꯠ ꯑꯃꯁꯨꯡ ꯋꯥꯇꯔ ꯕꯦꯞꯇꯤꯖꯝ ꯂꯣꯏꯅ ꯐꯪꯖꯈꯤ꯫ ꯉꯛꯇ꯭ꯔꯥ ꯄꯨꯛꯅꯤꯡ ꯍꯣꯡꯕ ꯆꯨꯝꯕ ꯍꯥꯏꯕꯁꯦ? ꯑꯩꯈꯣꯏ ꯑꯁꯦꯡꯕ ꯄꯨꯛꯅꯤꯡ ꯍꯣꯡꯕꯃꯛ ꯑꯣꯏꯔꯕꯗꯤ ꯑꯩꯈꯣꯏꯒꯤ ꯄꯤꯊꯣꯛꯄꯒꯤ ꯊꯕꯛ ꯑꯁꯤꯅ ꯁꯔꯒ ꯌꯧꯍꯟꯕ ꯑꯁꯤ ꯃꯔꯨ ꯑꯣꯏ꯫ ꯃꯔꯨꯞꯁꯤꯡ, ꯑꯩꯈꯣꯏꯒꯤ ꯊꯕꯛ ꯃꯄꯨꯡ ꯐꯥꯕꯗꯨ ꯎꯠꯄ ꯇꯥꯏ꯫ ꯏꯁꯣꯔꯁꯦ ꯃꯄꯨꯡ ꯐꯥꯏ, ꯑꯗꯨꯅꯅꯤ ꯅꯄꯥꯅ ꯃꯄꯨꯡ ꯐꯥꯕꯒꯨꯝ ꯅꯈꯣꯏꯁꯨ ꯃꯄꯨꯡ ꯐꯥꯒꯗꯕꯅꯤ ꯍꯥꯏꯕꯤꯔꯤꯕꯁꯦ꯫ ꯖꯀꯥꯌꯥꯒꯨꯝꯅ ꯀꯣꯔꯅꯦꯂꯤꯌꯁꯁꯨ ꯃꯥꯒꯤ ꯆꯤꯟꯅ ꯏꯁꯣꯔꯕꯨ ꯅꯨꯡꯁꯤ ꯍꯥꯏꯈꯤꯗꯦ ꯖꯤꯁꯨꯗ꯫ ꯃꯥꯒꯤ ꯊꯕꯛ, ꯃꯥꯒꯤ ꯊꯥꯖꯕ ꯑꯗꯨꯅ ꯎꯠꯈꯤ꯫ ꯃꯥꯒꯤ ꯊꯥꯖꯕꯒꯤ ꯊꯕꯛ ꯑꯗꯨꯗꯤ ꯃꯥꯒꯤ ꯄꯥꯋꯔꯐꯨꯜ ꯄ꯭ꯔꯦꯌꯔ, ꯂꯥꯏꯔꯕꯁꯤꯡꯗ ꯂꯤꯃꯤꯠ ꯂꯩꯇꯅ ꯄꯤꯊꯣꯛꯄ, ꯃꯥꯅ ꯏꯁꯣꯔꯕꯨ ꯏꯀꯥꯏ ꯈꯨꯝꯅꯕ ꯑꯗꯨꯒ ꯆꯞ ꯃꯥꯟꯅꯅ ꯊꯧꯒꯜꯂꯣꯏꯁꯤꯡꯕꯨꯁꯨ ꯏꯀꯥꯏ ꯈꯨꯝꯅꯕ, ꯑꯍꯨꯝ ꯑꯁꯤꯅꯤ ꯑꯩꯈꯣꯏꯅ ꯇꯝꯒꯗꯕ꯫ ꯏꯁꯣꯔꯕꯨ ꯏꯀꯥꯏ ꯈꯨꯝꯅꯕ ꯑꯗꯨꯃꯨꯛ ꯊꯧꯒꯜ ꯁꯦꯕꯣꯛꯁꯤꯡꯗꯁꯨ ꯇꯧꯏ꯫ ꯃꯗꯨꯗꯤ ꯄꯤꯇꯔꯅ ꯃꯥꯒꯤ ꯌꯨꯝꯗ ꯂꯥꯛꯄ ꯀꯥꯟꯗ ꯃꯥꯅ ꯄꯤꯇꯔꯒꯤ ꯃꯈꯣꯡ ꯄꯥꯏꯔꯒ ꯃꯈꯣꯡꯗ ꯇꯨꯊꯖꯈꯤ꯫ ꯄꯤꯇꯔꯅ ꯃꯥꯕꯨ ꯆꯤꯡꯈꯠꯄꯤꯗꯨꯅ ꯍꯥꯏꯔꯛꯏ, "ꯍꯧꯒꯠꯂꯣ, ꯑꯩꯁꯨ ꯃꯤꯅꯦ ꯅꯪꯒꯨꯝꯕ꯫" ꯄꯥꯈꯣꯟ ꯆꯠꯄ 10:25ꯗ ꯌꯦꯡꯕꯤꯌꯨ, ꯏꯆꯤꯜ ꯏꯅꯥꯎꯁꯤꯡ꯫ ꯁꯃꯨꯗ꯭ꯔꯁꯤꯡꯒꯤ ꯃꯅꯨꯡꯗ ꯒꯂꯤꯜꯒꯤ ꯁꯃꯨꯗ꯭ꯔꯅ ꯂꯤꯃꯤꯠ ꯂꯩꯇꯅ ꯄꯤꯊꯣꯛꯄꯒꯨꯝ, ꯄꯤꯅ ꯍꯩꯕꯁꯤꯡꯒꯤ ꯃꯅꯨꯡꯗꯁꯨ ꯂꯥꯏꯔꯕꯁꯤꯡꯗ ꯂꯤꯃꯤꯠ ꯂꯩꯇꯅ ꯄꯤꯊꯣꯛꯄꯁꯦ ꯀꯣꯔꯅꯦꯂꯤꯌꯁꯁꯨ ꯑꯃꯅꯤ꯫ ꯄ꯭ꯔꯚꯨꯅ ꯍꯥꯏ, ꯊꯥꯖꯕ ꯁꯦꯕꯣꯛ ꯑꯃꯅ, ꯕꯤꯂꯤꯚꯔ ꯑꯃꯅ ꯀꯅꯥꯒꯨꯝꯕ ꯑꯃꯗ ꯀꯔꯤꯒꯨꯝꯕ ꯈꯔ ꯄꯤꯕꯁꯦ, ꯃꯗꯨ ꯅꯈꯣꯏꯅ ꯑꯩꯉꯣꯟꯗ ꯄꯤꯔꯕꯅꯤ꯫ ꯃꯥꯊꯤ ꯄꯟꯗꯨꯞ 25 ꯄꯗ 34ꯗꯒꯤꯅ 36꯫ ꯊꯧꯒꯜ ꯇꯧꯕ ꯑꯃꯗ ꯀꯔꯤꯒꯨꯝꯕ ꯅꯍꯥꯛꯅ ꯉꯝꯖꯕ ꯈꯔ ꯄꯤꯕ ꯀꯥꯟꯗ, ꯊꯧꯒꯜ ꯇꯧꯕ ꯑꯃꯒꯤ ꯃꯅꯥ ꯐꯪꯒꯅꯤ꯫ ꯙꯔꯃ ꯆꯦꯟꯕ ꯑꯃꯗ ꯅꯪꯅ ꯀꯔꯤꯒꯨꯝꯕ ꯑꯃ ꯄꯤꯕꯤꯕ ꯃꯇꯝꯗ, ꯑꯩꯅ ꯍꯥꯏꯔꯤ, ꯙꯔꯃ ꯆꯦꯟꯕ ꯑꯃꯒꯤ ꯃꯅꯥ ꯅꯍꯥꯛꯅ ꯐꯪꯒꯅꯤ꯫ ꯒꯂꯤꯜꯒꯤ ꯄꯥꯠꯅ ꯄꯤꯊꯣꯛꯂꯒ ꯍꯦꯟꯅ ꯍꯦꯟꯅ ꯐ꯭ꯔꯦꯁ ꯑꯣꯏꯔꯛꯄꯒ ꯂꯣꯏꯅꯅ ꯃꯉꯣꯟꯗ ꯂꯩꯔꯤꯕ ꯖꯤꯕ ꯉꯥ ꯄꯥꯝꯕꯤ ꯂꯣꯏꯅ ꯍꯦꯟꯒꯠꯂꯛꯄꯒꯨꯝ, ꯍꯦꯟꯅ ꯍꯦꯟꯅ ꯌꯥꯝꯈꯠꯂꯛꯄꯒꯨꯝ, ꯏꯕꯨꯡꯉꯣꯅ ꯑꯩꯈꯣꯏꯗꯁꯨ ꯍꯥꯏ, "ꯅꯈꯣꯏꯅ ꯄꯤꯌꯨ, ꯑꯗꯨꯒ ꯅꯈꯣꯏꯗ ꯅꯤꯛꯁꯤꯟꯗꯨꯅ, ꯅꯝꯁꯤꯟꯗꯨꯅ, ꯄꯥꯊꯅ ꯅꯈꯣꯏꯒꯤ ꯐꯤꯒꯥꯎꯗ ꯍꯩꯊꯕꯤꯒꯅꯤ"꯫ ꯂꯨꯛ 6ꯒꯤ 38꯫ ꯏꯕꯨꯡꯉꯣꯅ ꯍꯥꯏ, ꯐꯪꯕꯗꯒꯤꯗꯤ ꯄꯤꯕꯅ ꯍꯦꯟꯅ ꯌꯥꯏꯐꯩ꯫ ꯄꯥꯈꯣꯟ ꯆꯠꯄ 20ꯒꯤ 35꯫ ꯑꯩꯈꯣꯏꯅ ꯆꯨꯝꯅ ꯄꯨꯛꯅꯤꯡ ꯍꯣꯡꯗꯨꯅ ꯉꯝꯖꯕ ꯏꯕꯨꯡꯉꯣꯗ ꯄꯤꯕ ꯍꯥꯏꯕꯁꯦ, ꯃꯁꯤ ꯐꯩ꯫ ꯄꯤꯊꯣꯛꯇꯗꯨꯅ ꯑꯗꯨꯝ ꯑꯩꯈꯣꯏꯅ ꯅꯤꯡꯖꯤꯡ ꯃꯥꯡꯖꯤꯡꯅꯗꯨꯅ ꯂꯩꯖꯕ ꯈꯔꯗꯨꯐꯥꯎ ꯄꯤꯕ ꯉꯝꯗꯕ ꯑꯣꯏꯔꯕꯗꯤ, ꯑꯩꯒꯨꯝꯅ ꯑꯣꯏꯒꯅꯤ ꯍꯥꯏꯕꯁꯦ ꯗꯦꯗ ꯁꯤꯅ ꯑꯩꯈꯣꯏꯗ ꯋꯥ ꯉꯥꯡꯕ ꯉꯝꯂꯝꯂꯕꯗꯤ, ꯄꯤꯊꯣꯛꯑꯣ ꯍꯥꯏꯕꯁꯦ ꯁꯣꯏꯗꯅ ꯂꯥꯎꯔꯝꯒꯅꯤ꯫ ꯒꯂꯤꯜꯒꯤ ꯄꯥꯠꯅꯁꯨ ꯑꯩꯒꯨꯝꯅ ꯑꯣꯏꯌꯣ ꯍꯥꯏꯕꯁꯦ ꯁꯣꯏꯗꯅ ꯋꯥ ꯉꯥꯡꯂꯝꯒꯅꯤ꯫ ꯃꯈꯣꯏꯅ ꯋꯥ ꯉꯥꯡꯕ ꯊꯣꯛꯇ꯭ꯔꯕꯁꯨ, ꯑꯩꯒꯤ ꯊꯋꯥꯏꯗ ꯋꯥ ꯉꯥꯡꯕꯤꯕ ꯃꯔꯝꯅ ꯁꯔꯃꯟ ꯑꯁꯦ ꯑꯩꯅ ꯄꯥꯏꯈꯠꯆꯕꯅꯤ, ꯃꯔꯨꯞꯁꯤꯡ꯫ ꯑꯩꯈꯣꯏꯅ ꯆꯨꯝꯅ ꯄꯨꯛꯅꯤꯡ ꯍꯣꯡꯕ, ꯂꯩꯖꯕ ꯄꯤꯕ ꯍꯥꯏꯕꯁꯤꯅ ꯏꯁꯣꯔꯕꯨ "ꯑꯩꯒꯤ ꯌꯨꯝꯗ ꯂꯥꯛꯄꯤꯌꯨ" ꯍꯥꯏꯕꯁꯨ ꯍꯥꯏꯗ꯭ꯔꯕꯁꯨ ꯑꯗꯨꯝ ꯂꯥꯛꯀꯅꯤ꯫ ꯀꯣꯔꯅꯦꯂꯤꯌꯁꯀꯤ ꯆꯨꯝꯅ ꯄꯨꯛꯅꯤꯡ ꯍꯣꯡꯕ ꯄꯤꯊꯣꯛꯄꯗ ꯁꯔꯒꯗꯨꯠ ꯂꯥꯛꯑꯒ, "ꯅꯪ ꯅꯁꯥꯗꯤ ꯁꯔꯒ ꯌꯧꯔꯛꯇ꯭ꯔꯤ, ꯑꯗꯨꯕꯨ ꯅꯪꯒꯤ ꯊꯕꯛꯇꯤ, ꯅꯪꯒꯤ ꯍꯥꯏꯖꯕ, ꯅꯪꯒꯤ ꯗꯥꯟꯗꯤ ꯁꯔꯒ ꯌꯧꯔꯛꯑꯦ" ꯍꯥꯏꯕꯒꯨꯝ, ꯑꯩꯈꯣꯏꯅ ꯄ꯭ꯔꯤꯊꯤꯕꯤꯗ ꯂꯩꯔꯤꯉꯩꯗ ꯑꯩꯈꯣꯏꯅ ꯁꯨꯖꯕ ꯊꯕꯛꯀꯤ ꯁꯤꯟꯁꯤꯌꯔꯤꯇꯤ, ꯉꯝꯖꯕ ꯃꯇꯦꯡ ꯄꯥꯡꯕ ꯑꯁꯦ ꯁꯔꯒ ꯌꯧꯍꯟꯕꯁꯦ ꯈ꯭ꯋꯥꯏꯗꯒꯤ ꯃꯔꯨ ꯑꯣꯏ ꯍꯤꯡꯂꯤꯉꯩꯗ, ꯃꯔꯨꯞꯁꯤꯡ꯫ ꯀꯣꯔꯅꯦꯂꯤꯌꯁꯀꯤ ꯄꯨꯛꯅꯤꯡ ꯍꯣꯡꯕ ꯃꯑꯣꯡ ꯑꯗꯨ ꯆꯨꯝꯕ ꯃꯇꯝꯗ ꯑꯦꯟꯖꯦꯜ ꯂꯥꯛꯈꯤ ꯚꯤꯖꯟꯗ꯫ ꯑꯗꯨꯒ ꯃꯥꯒꯤ ꯃꯌꯨꯝꯗ ꯄꯤꯇꯔ ꯂꯥꯛꯍꯟꯈꯤ ꯏꯁꯣꯔꯅ꯫ ꯄꯤꯇꯔ ꯊꯨꯡꯂꯛꯈꯤ ꯑꯆꯨꯝꯕ ꯄꯨꯛꯅꯤꯡ ꯍꯣꯡꯕꯁꯤꯡꯒꯤ ꯌꯨꯝꯗ꯫ ꯑꯗꯨꯒ ꯃꯇꯝ ꯅꯨꯃꯤꯠ ꯀꯌꯥꯅꯤ ꯄꯤꯇꯔꯅ ꯀꯣꯔꯅꯦꯂꯤꯌꯁꯀ ꯂꯦꯟꯃꯤꯟꯅꯈꯤ꯫ ꯖꯀꯥꯌꯥꯅ ꯂꯩꯖꯕ ꯇꯪꯈꯥꯏ ꯄꯤꯊꯣꯛꯇꯨꯅ ꯁꯔꯨꯛ ꯃꯔꯤ ꯍꯟꯗꯨꯅ ꯆꯨꯝꯅ ꯄꯨꯛꯅꯤꯡ ꯍꯣꯡꯕ ꯃꯤꯀꯨꯞꯇ ꯖꯤꯁꯨ ꯈ꯭ꯔꯤꯁꯇ ꯃꯥꯒꯤ ꯌꯨꯝꯗ ꯂꯥꯛꯈꯤ꯫ "ꯅꯪꯒꯤ ꯌꯨꯝꯗ ꯑꯩ ꯉꯁꯤ ꯂꯩꯒꯅꯤ" ꯍꯥꯏꯈꯤ꯫ "ꯅꯪ ꯑꯕ꯭ꯔꯥꯍꯥꯝꯒꯤ ꯃꯆꯥꯅꯤ, ꯃꯥꯡꯈ꯭ꯔꯕ ꯑꯗꯨꯕꯨ ꯃꯤꯒꯤ ꯃꯆꯥꯅꯨꯄꯥꯗꯨꯅ ꯊꯤꯕ ꯂꯥꯛꯂꯦ, ꯅꯪ ꯑꯔꯥꯟ ꯈꯨꯕꯝ ꯌꯨꯝ ꯑꯁꯤꯗ ꯂꯥꯛꯂꯦ" ꯍꯥꯏꯈꯤ꯫ ꯖꯀꯥꯌꯁꯀꯤ ꯑꯆꯨꯝꯕ ꯄꯨꯛꯅꯤꯡ ꯍꯣꯡꯕꯗꯨꯅ ꯖꯤꯁꯨꯕꯨ ꯆꯤꯡꯗꯨꯅ ꯃꯌꯨꯝꯗ ꯄꯣꯔꯛꯄ ꯉꯝꯃꯤ꯫ ꯀꯣꯔꯅꯦꯂꯤꯌꯁꯀꯤ ꯑꯆꯨꯝꯕ ꯄꯨꯛꯅꯤꯡ ꯍꯣꯡꯕꯗꯨꯅ ꯑꯦꯟꯖꯦꯜ ꯑꯃꯁꯨꯡ ꯄꯤꯇꯔꯕꯨ ꯃꯌꯨꯝꯗ ꯌꯧꯍꯜꯂꯛꯄ ꯉꯝꯃꯤ꯫ ꯑꯩꯈꯣꯏꯒꯤ ꯌꯨꯝꯗ ꯏꯕꯨꯡꯉꯣ ꯖꯤꯁꯨ ꯈ꯭ꯔꯤꯁꯇ ꯂꯩꯍꯟꯕꯁꯦ ꯈ꯭ꯋꯥꯏꯗꯒꯤ ꯃꯔꯨ ꯑꯣꯏ꯫ ꯏꯕꯨꯡꯉꯣꯅ ꯍꯥꯏ, "ꯑꯩꯅ ꯊꯣꯡꯗ ꯂꯦꯞꯇꯨꯅ ꯊꯤꯜꯂꯤ꯫ ꯀꯅꯥꯒꯨꯝꯕꯅ ꯊꯃꯣꯏ ꯍꯥꯡꯗꯣꯛꯇꯨꯅ ꯑꯩꯕꯨ ꯆꯪꯍꯟꯕꯤꯔꯕꯗꯤ ꯑꯩ ꯃꯥꯒ ꯂꯩꯒꯅꯤ, ꯆꯥꯃꯤꯟꯅꯒꯅꯤ"꯫ ꯖꯤꯁꯨꯅ ꯖꯀꯥꯌꯁꯀꯤ ꯌꯨꯝꯗ ꯆꯥꯃꯤꯟꯅꯈꯤ, ꯃꯔꯨꯞꯁꯤꯡ꯫ ꯃꯍꯥꯛꯃꯛꯀꯤ ꯑꯃꯠꯇ ꯉꯥꯏꯔꯕ ꯃꯆꯥꯅꯨꯄꯥꯕꯨ ꯈꯥꯛꯇꯗꯨꯅ ꯄꯤꯊꯣꯛꯄꯤꯕ ꯉꯝꯕ ꯏꯄꯥ ꯏꯕꯨꯡꯉꯣꯅ ꯃꯆꯥꯅꯨꯄꯥ ꯑꯗꯨꯒ ꯂꯣꯏꯅꯅ ꯄꯣꯠ ꯄꯨꯝꯅꯃꯛꯁꯨ ꯀꯔꯤꯒꯤ ꯑꯩꯈꯣꯏꯗ ꯂꯣꯏꯅ ꯄꯤꯕꯤꯔꯣꯏꯗꯒꯦ? ꯔꯣꯃꯤꯌꯣ 8:32ꯗ ꯑꯩꯈꯣꯏꯅ ꯎꯕ ꯐꯪꯉꯤ꯫ ꯑꯗꯨꯒ ꯆꯞ ꯃꯥꯟꯅꯅ ꯑꯩꯈꯣꯏꯅꯁꯨ ꯑꯩꯈꯣꯏꯒꯤ ꯑꯃꯠꯇ ꯉꯥꯏꯖꯔꯕ ꯏꯊꯋꯥꯏ, ꯑꯩꯈꯣꯏꯒꯤ ꯑꯃꯠꯇ ꯉꯥꯏꯔꯕ ꯄꯨꯟꯁꯤ ꯑꯁꯦ ꯃꯉꯣꯟꯗ ꯄꯤꯔꯦ ꯍꯥꯏꯔꯕꯗꯤ, ꯑꯩꯈꯣꯏꯒꯤ ꯄꯨꯟꯁꯤ ꯊꯋꯥꯏ ꯑꯁꯦ ꯄꯤꯊꯣꯛꯄ ꯉꯝꯕ ꯑꯩꯅ ꯀꯔꯤꯒꯤꯗꯃꯛ ꯑꯩꯒꯤ ꯂꯩꯖꯔꯤꯕ ꯄꯣꯠꯁꯤꯡ ꯑꯁꯤꯁꯨ ꯏꯕꯨꯡꯉꯣꯗ ꯂꯦꯝꯅ ꯀꯔꯤꯒꯤ ꯑꯩꯅ ꯄꯤꯔꯣꯏꯗꯒꯦ? ꯕꯥꯏꯕꯜꯅ ꯍꯥꯏ, ꯃꯤ ꯑꯃꯃꯝꯅ ꯃꯥꯒꯤ ꯃꯥꯒꯤ ꯊꯃꯣꯏꯗ ꯂꯦꯞꯈꯤꯕ ꯑꯗꯨ ꯄꯤꯌꯨ꯫ ꯇꯉꯥꯏ ꯐꯗꯅ ꯄꯤꯅꯤꯡꯗꯅ ꯄꯤꯕ ꯑꯣꯏꯒꯅꯨ꯫ ꯍꯔꯥꯎꯅ ꯄꯤꯕ ꯃꯤꯕꯨ ꯏꯁꯣꯔꯅ ꯅꯨꯡꯁꯤ꯫ ꯃꯁꯤ ꯏꯗꯨꯅ ꯂꯩ, ꯃꯥꯅ ꯌꯦꯟꯊꯣꯛꯏ, ꯂꯥꯏꯔꯕꯁꯤꯡꯗ ꯄꯤꯕꯤ꯫ ꯃꯥꯒꯤ ꯙꯔꯃ ꯆꯦꯟꯕ ꯃꯇꯝ ꯄꯨꯝꯅꯃꯛꯇ ꯂꯦꯡꯗꯅ ꯂꯩ꯫ ꯅꯈꯣꯏꯅ ꯄꯤꯅ ꯍꯩꯕ ꯑꯣꯏꯅꯅꯕ ꯃꯔꯝ ꯈꯨꯗꯤꯡꯗ ꯅꯈꯣꯏꯕꯨ ꯏꯅꯥꯛ ꯈꯨꯜꯍꯟꯕꯤꯒꯅꯤ꯫ ꯃꯗꯨꯅ ꯑꯩꯈꯣꯏꯒꯤ ꯏꯄꯥꯅ ꯏꯁꯣꯔꯁꯦ ꯃꯤꯁꯤꯡꯅ ꯊꯥꯒꯠꯄ ꯑꯣꯏꯒꯅꯤ꯫ ꯁꯦꯀꯦꯟ ꯀꯣꯔꯤꯟꯊꯤꯌꯥꯒꯤ 9ꯒꯤ ꯄꯗ 9, ꯄꯗ 7, 11 ꯑꯁꯤꯗ ꯑꯩꯈꯣꯏꯅ ꯎꯕ ꯐꯪꯉꯤ꯫ ꯄꯨꯟꯁꯤ ꯊꯋꯥꯏ ꯄꯤꯗꯅ ꯏꯁꯣꯔ ꯅꯤꯡꯕ ꯌꯥꯗꯦ꯫ ꯃꯔꯨꯞꯁꯤꯡ, ꯀꯠꯊꯣꯛꯄ ꯌꯥꯎꯗꯅ ꯀꯩꯗꯧꯉꯩꯗꯁꯨ ꯖꯤꯁꯨ ꯈ꯭ꯔꯤꯁꯇꯒꯤ ꯁꯥꯈꯤ ꯑꯩꯈꯣꯏ ꯑꯣꯏꯕ ꯉꯝꯗꯦ꯫ ꯄꯨꯝꯅꯃꯛ ꯇꯨꯡꯗ ꯊꯝꯗꯅ ꯃꯥꯒꯤ ꯁꯦꯕꯣꯛꯅꯤ ꯍꯥꯏꯗꯨꯅ ꯃꯥꯒꯤ ꯇꯨꯡ ꯏꯟꯕ ꯉꯝꯗꯦ꯫ ꯄꯤꯊꯣꯛꯄ ꯄꯥꯡꯕꯤꯕ ꯌꯥꯎꯗꯅ ꯁꯥꯈꯤ ꯄꯤꯕꯁꯦ ꯉꯝꯂꯣꯏ꯫ ꯑꯩꯈꯣꯏ ꯈꯨꯗꯤꯡꯃꯛ ꯁꯦꯟ ꯄꯥꯏꯕꯗꯤ ꯅꯠꯇꯦ꯫ ꯑꯩꯈꯣꯏ ꯈꯨꯗꯤꯡꯃꯛ ꯏꯅꯥꯛ ꯈꯨꯟꯕꯗꯤ ꯅꯠꯇꯦ꯫ ꯃꯇꯝ ꯃꯇꯝꯒꯤ ꯏꯁꯣꯔꯅ ꯑꯩꯈꯣꯏꯗ ꯄꯤꯕꯤꯔꯛꯄ ꯑꯗꯣ ꯑꯩꯈꯣꯏꯅꯁꯨ ꯑꯃꯨꯛ ꯂꯩꯖ ꯂꯩꯖꯕ ꯑꯗꯣ ꯁꯤꯌꯥꯔ ꯇꯧꯅꯕꯒꯤ ꯋꯥꯅꯤ꯫ ꯃꯁꯤꯅꯤ ꯄꯤꯕ ꯍꯥꯏꯔꯤꯁꯦ꯫ ꯃꯁꯤ ꯑꯋꯥꯕ ꯊꯕꯛ ꯅꯠꯇꯦ꯫ ꯊꯋꯥꯏꯗ ꯌꯥꯝꯅ ꯍꯔꯥꯎꯍꯟꯕ, ꯌꯥꯝꯅ ꯇꯦꯛꯈꯠꯍꯟꯕ, ꯒꯂꯤꯜꯒꯤ ꯄꯥꯠꯅ ꯐ꯭ꯔꯦꯁ ꯑꯣꯏꯕꯒꯨꯝ ꯉꯝꯖ ꯉꯝꯖꯕ ꯁꯤꯌꯥꯔ ꯇꯧꯗꯨꯅ ꯍꯤꯡꯖꯕ ꯃꯤꯁꯤꯡꯒꯤ ꯄꯨꯟꯁꯤꯗꯤ ꯒꯂꯤꯜꯒꯨꯝꯅ ꯇꯦꯛꯈꯠꯄ ꯑꯣꯏꯒꯅꯤ꯫ ꯑꯩꯈꯣꯏꯅ ꯏꯁꯣꯔ ꯈꯪꯗ꯭ꯔꯤꯉꯩ ꯃꯇꯝ ꯑꯗꯨꯗ ꯇꯨꯡꯁꯤꯟꯕ ꯈꯛꯇꯅ ꯁꯔꯨꯛ ꯑꯣꯏꯅꯔꯝꯃꯤ꯫ ꯍꯧꯖꯤꯛ ꯏꯁꯣꯔ ꯈꯪꯂꯕꯅꯤꯅ ꯄꯤꯊꯣꯛꯄꯒꯤ ꯃꯇꯝ ꯑꯃꯨꯛ ꯑꯣꯏꯔꯦ꯫ ꯇꯦꯝꯄꯜ ꯋꯥꯇꯔꯅ ꯑꯔꯥꯕꯥꯗ ꯆꯦꯟꯊꯔꯛꯇꯨꯅ ꯇꯥꯏ꯫ ꯑꯔꯥꯕꯥ ꯏꯄꯥꯛꯇꯒꯤ ꯑꯃꯨꯛ ꯗꯦꯗ ꯁꯤꯗ ꯆꯦꯟꯊꯈꯤ, ꯑꯃꯁꯨꯡ ꯏꯁꯤꯡ ꯑꯗꯨꯅ ꯗꯦꯗ ꯁꯤꯗ ꯇꯥꯕ ꯀꯥꯟꯗ ꯗꯦꯗ ꯁꯤꯒꯤ ꯏꯁꯤꯡ ꯑꯗꯣ ꯑꯐꯕ ꯏꯁꯤꯡ ꯑꯣꯏꯔꯛꯇꯨꯅ ꯉꯥ, ꯖꯤꯕ, ꯂꯣꯏꯅ ꯄꯥꯝꯕꯤꯁꯤꯡ ꯍꯧꯒꯅꯤ꯫ ꯏꯖꯤꯀꯦꯜ 47ꯀꯤ 1ꯗꯩꯅ 9꯫ ꯃꯁꯤꯗ ꯇꯦꯝꯄꯜ ꯋꯥꯇꯔ ꯍꯥꯏꯔꯤꯕꯁꯦ ꯊꯋꯥꯏ ꯑꯁꯦꯡꯕ ꯏꯁꯣꯔꯒꯤ ꯐꯝꯕꯥꯜꯗꯒꯤ ꯆꯦꯟꯊꯔꯛꯄ ꯑꯗꯨꯅꯤ꯫ ꯃꯗꯨꯅ ꯄꯤꯊꯣꯛꯄ ꯉꯝꯗ꯭ꯔꯕ ꯗꯦꯗ ꯁꯤ ꯑꯗꯨꯗ ꯇꯥꯕ ꯀꯥꯟꯗ ꯗꯦꯗ ꯁꯤ ꯑꯐꯕ ꯏꯁꯤꯡ ꯑꯣꯏꯔꯛꯀꯅꯤ, ꯄꯤꯊꯣꯛꯈꯤꯅꯤ, ꯑꯗꯨꯒ ꯖꯤꯕ ꯂꯩꯔꯛꯀꯅꯤ ꯍꯥꯏ꯫ ꯅꯪ ꯑꯩꯒꯤ ꯗꯦꯗ ꯁꯤꯒꯨꯝꯂꯕ ꯆꯤꯡꯅꯗꯨꯅ ꯍꯌꯦꯡ ꯀꯔꯤ ꯆꯥꯅꯤ, ꯏꯆꯥꯒꯤꯗꯤ ꯂꯩꯇ꯭ꯔꯤ, ꯀꯣꯟꯅꯗꯦ ꯍꯥꯏꯗꯨꯅ ꯏꯁꯣꯔꯁꯦ ꯅꯪꯕꯨ ꯃꯇꯦꯡ ꯄꯥꯡꯕꯤꯕ, ꯑꯩꯕꯨ ꯄꯥꯡꯕꯤꯕꯅꯤ ꯍꯥꯏꯕꯁꯦ ꯊꯥꯖꯕ ꯉꯝꯗꯗꯨꯅ, ꯁꯨꯡꯄꯤ ꯄꯤꯊꯣꯛꯇꯗꯨꯅ, ꯍꯌꯦꯡꯒꯤꯗꯃꯛ ꯈꯜꯂꯒ ꯉꯁꯤꯒꯤ ꯂꯥꯝꯂꯤꯕꯁꯤꯡ, ꯉꯁꯤꯒꯤ ꯀꯞꯂꯤꯕꯁꯤꯡꯕꯨ ꯎꯕꯤꯗꯕ ꯑꯣꯏꯔꯕꯗꯤ, ꯅꯍꯥꯛ ꯄꯥꯡꯒꯜ ꯅꯤꯔꯣ꯫ ꯇꯦꯝꯄꯜ ꯋꯥꯇꯔ, ꯏꯕꯨꯡꯉꯣꯒꯤ ꯐꯝꯕꯥꯜꯗꯒꯤ ꯆꯦꯟꯊꯔꯛꯂꯤꯕ ꯏꯁꯤꯡꯗꯣ ꯏꯖꯦꯀꯤꯌꯦꯜꯗ ꯊꯋꯥꯏ ꯑꯁꯦꯡꯕꯅꯤ꯫ ꯊꯋꯥꯏ ꯑꯁꯦꯡꯕꯒꯤ ꯄꯥꯡꯒꯜ ꯅꯤꯕꯤꯌꯨ, ꯄꯤꯊꯣꯛꯄ ꯉꯝꯗ꯭ꯔꯦ, ꯗꯦꯗ ꯁꯤ ꯑꯣꯜꯂꯦ꯫ ꯊꯨꯝꯍꯤꯒꯤ ꯄꯥꯠꯀꯨꯝꯅ ꯄꯥꯡꯒꯜ ꯍꯥꯞꯄꯤꯌꯨ ꯍꯥꯏꯅ ꯅꯤꯕ ꯀꯥꯟꯗ, ꯏꯁꯤꯡ ꯑꯗꯨꯅ ꯆꯦꯟꯊꯔꯛꯂꯒ ꯅꯪꯒꯤ ꯊꯃꯣꯏ ꯌꯧꯔꯛꯄ ꯃꯇꯝꯗ, ꯗꯦꯗ ꯁꯤꯗ ꯉꯥ ꯂꯩꯕ ꯑꯣꯜꯂꯛꯄꯒꯨꯝ ꯑꯐꯕ ꯏꯁꯤꯡ ꯑꯣꯟꯒꯅꯤ ꯍꯥꯏꯕꯒꯨꯝ ꯑꯩꯈꯣꯏ ꯈꯨꯗꯛꯇ ꯄꯤꯊꯣꯛꯄ ꯍꯧꯒꯅꯤ꯫ ꯍꯥꯏꯔꯤꯕ ꯇꯦꯝꯄꯜ ꯋꯥꯇꯔ ꯑꯗꯣ ꯏꯖꯦꯀꯤꯌꯦꯜ 47ꯒꯤ ꯃꯗꯣ ꯖꯈꯥꯌꯥꯁꯇ ꯆꯦꯟꯊꯔꯛꯄ ꯃꯇꯝꯗ ꯇꯪꯈꯥꯏ ꯄꯤꯈꯤ, ꯁꯔꯨꯛ ꯃꯔꯤ ꯍꯟꯈꯤ꯫ ꯀꯣꯔꯅꯦꯂꯤꯌꯁꯀꯤ ꯊꯃꯣꯏꯗ ꯆꯦꯟꯊꯔꯛꯄ ꯃꯇꯝꯗ ꯂꯤꯃꯤꯠꯂꯦꯁꯇ ꯄ꯭ꯔꯥꯊꯅꯥ ꯄꯋꯥꯔꯐꯨꯜ ꯑꯣꯏꯔꯒ ꯃꯍꯥꯛꯅ ꯂꯥꯏꯔꯕꯁꯤꯡꯗ ꯗꯥꯟ ꯇꯧꯈꯤ, ꯔꯦꯁꯄꯦꯛ ꯇꯧꯕ ꯍꯧꯈꯤ꯫ ꯏꯆꯤꯜ ꯏꯅꯥꯎꯁꯤꯡ, ꯏꯕꯨꯡꯉꯣꯅ ꯍꯥꯏ, ꯅꯉꯣꯟꯗ ꯅꯤꯖꯔꯕ ꯃꯍꯥꯛ ꯑꯗꯨꯗ ꯄꯤꯅꯧ, ꯑꯃꯁꯨꯡ ꯅꯉꯣꯟꯗꯒꯤ ꯄꯨꯖꯅꯤꯡꯕ ꯃꯍꯥꯛ ꯑꯗꯨꯗꯒꯤ ꯂꯩꯊꯣꯛꯀꯅꯨ꯫ ꯃꯥꯊꯤ ꯄꯟꯗꯨꯞ 5, ꯄꯗ 42꯫ ꯂꯥꯏꯔꯕꯕꯨ ꯆꯥꯟꯕꯤꯕ ꯃꯍꯥꯛꯅ ꯃꯄꯨ ꯏꯕꯨꯡꯉꯣꯗ ꯄꯨꯊꯣꯛꯆꯕꯅꯤ꯫ ꯃꯍꯥꯛꯅ ꯄꯤꯈꯤꯕ ꯑꯗꯣ ꯏꯕꯨꯡꯉꯣꯅ ꯃꯉꯣꯟꯗ ꯑꯃꯨꯛ ꯍꯟꯕꯤꯒꯅꯤ꯫ ꯄꯥꯎꯔꯧ 19ꯒꯤ 17꯫ ꯃꯔꯝꯗꯤ ꯃꯃꯥꯡꯉꯩꯒꯤ ꯍꯤꯔꯝꯁꯤꯡ ꯕꯥꯏꯕꯜꯗ ꯏꯗꯨꯅ ꯊꯝꯕꯤꯔꯝꯂꯤꯕ ꯈꯨꯗꯤꯡꯃꯛ ꯑꯁꯦ ꯑꯩꯈꯣꯏ ꯇꯨꯡꯒꯤ ꯃꯤꯔꯣꯜꯅ ꯇꯝꯖꯅꯅꯕꯒꯤꯗꯃꯛꯇꯅꯤ꯫ ꯄꯨꯝꯅꯃꯛ ꯃꯔꯝ ꯂꯩꯅ ꯊꯝꯕꯤꯔꯝꯕꯅꯤ꯫ ꯔꯣꯃꯤꯌꯣ 15ꯒꯤ 4꯫ ꯏꯁꯣꯔꯅ ꯄꯨꯝꯅꯃꯛꯀꯤ ꯊꯛꯇ ꯕꯣꯔ ꯄꯤꯕꯤꯕ ꯑꯣꯏꯁꯅꯨ꯫ ꯑꯥꯃꯦꯟ꯫